ꯊꯥꯏꯅꯒꯤ ꯃꯇꯝ ꯑꯃꯗ ꯈꯨꯟ ꯑꯃꯗ ꯇꯣꯂꯦꯟ ꯀꯧꯕ ꯁꯦꯟ ꯌꯥꯝꯅ ꯄꯥꯏꯕ ꯅꯨꯄꯥ ꯑꯃ ꯂꯩꯔꯝꯃꯤ꯫ ꯇꯣꯂꯦꯟꯒꯤ ꯂꯣꯏꯅꯕꯤ ꯃꯃꯤꯡꯅ ꯂꯩꯃꯇꯣꯟ ꯍꯥꯏꯅ ꯀꯧꯔꯝꯃꯤ꯫ ꯂꯩꯃꯇꯣꯟꯁꯤ ꯃꯤ ꯅꯣꯛꯅꯕ ꯌꯥꯝꯅ ꯀꯜꯂꯝꯃꯤ꯫ ꯂꯩꯃꯇꯣꯟꯗꯨ ꯊꯥ ꯂꯦꯞꯂꯝꯃꯤ꯫ ꯇꯣꯂꯦꯟ ꯃꯥꯗꯤ ꯃꯥꯒꯤ ꯅꯨꯄꯤꯅ ꯊꯥ ꯂꯦꯞꯂꯦ ꯇꯥꯕꯗ ꯌꯥꯝꯅ ꯍꯔꯥꯎꯖꯔꯝꯃꯤ꯫ ꯅꯣꯡꯃꯒꯤ ꯅꯨꯃꯤꯠꯅꯤ꯫ ꯇꯣꯂꯦꯟꯒ ꯂꯩꯃꯇꯣꯟꯒꯗꯨ ꯀꯩꯊꯦꯜꯗ ꯆꯠꯂꯝꯃꯤ꯫ ꯂꯩꯃꯇꯣꯟꯗꯨ ꯃꯃꯤꯠꯇꯣ ꯑꯀꯣꯏꯕꯗꯨꯗ ꯀꯣꯏꯌꯦꯡ ꯌꯦꯡꯗꯨꯅ ꯈꯪꯅꯣꯛ ꯅꯣꯛꯂꯛꯏ꯫ ꯇꯣꯂꯦꯟ ꯃꯥꯒꯤ ꯅꯨꯄꯤꯅ ꯅꯣꯛꯂꯛꯄꯗꯨꯗ ꯉꯛꯅ, "ꯀꯩꯗꯧꯔꯦ ꯅꯨꯄꯤ? ꯅꯪꯅ ꯈꯪꯅꯣꯛ ꯅꯣꯛꯂꯛꯏꯗꯨꯅ?" ꯂꯩꯃꯇꯣꯟ ꯑꯗꯨꯃꯛ ꯅꯣꯛꯇꯨꯅ, "ꯅꯨꯄꯥ, ꯌꯦꯡꯉꯨꯅꯦ ꯇꯨ, ꯑꯥꯗꯒꯤ ꯅꯨꯄꯤꯁꯦ ꯀꯌꯥ ꯊꯤꯅ ꯆꯤꯔꯥꯏ ꯇꯥꯡꯂꯤꯕꯅꯣ꯫ ꯃꯁꯝꯁꯤꯕꯨ ꯃꯔꯨ 10ꯃꯨꯛꯇꯅꯤ ꯍꯧꯔꯤꯁꯦ꯫ ꯃꯁꯛꯁꯤꯒ ꯑꯩꯅ ꯌꯥꯝꯅ ꯅꯣꯛꯅꯤꯡꯉꯦ꯫ ꯅꯣꯛꯄꯗ ꯄꯨꯛꯀꯁꯦ ꯅꯥꯔꯦ ꯅꯨꯄꯥ꯫" "ꯅꯨꯄꯤ, ꯀꯩꯅꯣ ꯅꯪ ꯍꯥꯏꯗꯨꯕꯣ? ꯃꯤ ꯇꯥꯔꯒ ꯅꯨꯡꯉꯥꯏꯔꯣꯏ꯫ ꯑꯗꯨꯝꯅ ꯍꯥꯏꯒꯅꯨ꯫ ꯑꯗꯨꯒꯤꯁꯨ ꯃꯊꯛꯇ ꯅꯪꯒꯤ ꯑꯣꯏꯔꯤꯕ ꯐꯤꯕꯝ ꯑꯗꯨꯗ ꯃꯤ ꯅꯣꯛꯅꯒꯅꯨ꯫ ꯏꯆꯥꯗꯨꯗꯅꯦ ꯆꯨꯔꯨꯡꯅꯤ꯫" "ꯀꯩꯁꯨ ꯆꯨꯔꯨꯡꯉꯣꯏ꯫ ꯑꯩꯈꯣꯏꯒꯤ ꯃꯥꯡꯒꯤꯅꯦ ꯏꯆꯦ ꯏꯕꯦꯇꯣꯝꯕꯤꯗꯣ ꯃꯤ ꯅꯣꯛꯅꯕ ꯌꯥꯝ ꯀꯟꯕꯅꯤ꯫ ꯑꯗꯣ ꯃꯥꯒꯤ ꯃꯁꯛ ꯐꯖꯕ ꯃꯆꯥ ꯉꯥꯛꯇ ꯄꯣꯛꯂꯤꯗꯨꯗꯤ꯫" "ꯌꯥꯔꯦꯁꯦ, ꯌꯥꯔꯦꯁꯦ, ꯌꯨꯝꯗ ꯍꯟꯅꯕ ꯇꯧꯔꯁꯤ꯫ ꯄꯣꯠ ꯂꯩꯒꯗꯕꯁꯨ ꯂꯣꯏꯔꯕꯅꯤ꯫" "ꯑꯗꯣ ꯅꯨꯄꯥ, ꯉꯥ ꯃꯆꯥ ꯑꯝꯇ ꯂꯩꯈꯤꯁꯤ, ꯍꯣꯔꯦꯟ ꯊꯣꯡꯂꯒ ꯆꯥꯅꯕ꯫" "ꯍꯣꯏ, ꯂꯩꯈꯤꯁꯤ, ꯂꯩꯈꯤꯁꯤ꯫" ꯑꯁꯨꯝꯅ ꯃꯇꯩ ꯃꯅꯥꯎ ꯑꯅꯤꯗꯣ ꯉꯥ ꯌꯣꯟꯐꯝ ꯑꯗꯨꯗ ꯆꯪꯉꯛꯇꯨꯅ ꯉꯥ ꯑꯃ ꯂꯩꯗꯨꯅ ꯃꯌꯨꯝꯗ ꯍꯜꯂꯛꯂꯝꯃꯤ꯫ ꯂꯩꯃꯇꯣꯟꯗꯨ ꯂꯝꯕꯤꯗ ꯃꯤ ꯑꯃꯠꯇ ꯊꯦꯡꯅꯕ ꯌꯥꯗꯦ, ꯅꯣꯛꯅꯗꯣꯏꯒꯤ ꯇꯧꯔꯒ ꯑꯗꯨꯝ ꯂꯩꯔꯝꯃꯤ꯫ ꯑꯁꯨꯝꯅ ꯃꯇꯝ ꯍꯧꯈꯤꯕꯅ ꯂꯩꯃꯇꯣꯟꯁꯨ ꯃꯀꯨꯝ ꯃꯊꯥ ꯁꯨꯔꯗꯨꯅ ꯃꯆꯥꯅꯨꯄꯤ ꯑꯃ ꯄꯣꯛꯂꯝꯃꯤ꯫ ꯑꯉꯥꯡ ꯑꯗꯨ ꯉꯧꯊꯣꯛ ꯉꯧꯔꯒ ꯃꯁꯛ ꯌꯥꯝꯅ ꯐꯖꯔꯝꯃꯤ꯫ ꯇꯣꯂꯦꯟ ꯃꯆꯥꯅꯨꯄꯤꯒꯤ ꯃꯁꯛꯇꯨ ꯌꯦꯡꯗꯨꯅ ꯍꯥꯏ, "ꯅꯨꯄꯤ, ꯏꯆꯥ ꯑꯣꯏꯕꯩꯔꯥ ꯈꯪꯗꯦ, ꯃꯁꯛꯁꯤꯗꯤ ꯑꯣꯟꯊꯣꯛꯅ ꯐꯖꯈ꯭ꯔꯦꯗ꯫" ꯂꯩꯃꯇꯣꯟ ꯅꯣꯛꯇꯨꯅ, "ꯑꯩꯅ ꯄꯣꯛꯄ ꯏꯆꯥꯕꯨ ꯊꯤ ꯍꯥꯏꯕ꯭ꯔꯣ ꯃꯣꯏ ꯃꯄꯥ? ꯑꯩ ꯐꯖꯕꯅꯤꯅ ꯏꯆꯥꯁꯨ ꯃꯁꯛ ꯑꯗꯨꯝ ꯐꯖ ꯇꯥꯕ꯫" "ꯆꯨꯝꯃꯤ, ꯆꯨꯝꯃꯤ, ꯅꯨꯄꯤ ꯅꯪꯅ ꯍꯥꯏꯕ꯫" ꯃꯇꯩ ꯃꯅꯥꯎ ꯑꯅꯤꯗꯣ ꯅꯣꯛ ꯅꯣꯛꯇꯨꯅ ꯋꯥꯔꯤ ꯁꯥꯟꯅꯔꯝꯃꯤ꯫ ꯇꯣꯂꯦꯟꯅ ꯃꯆꯥꯅꯨꯄꯤ ꯑꯗꯨꯒꯤ ꯃꯃꯤꯡ ꯐꯖꯇꯣꯟ ꯍꯥꯏꯅ ꯅꯨꯡꯁꯤꯅ ꯀꯧꯔꯝꯃꯤ꯫ ꯃꯇꯝꯅ ꯁꯨꯝ ꯍꯧꯈꯤꯕꯅ ꯐꯖꯇꯣꯟ ꯆꯍꯤ 5 ꯐꯥꯔꯛꯂꯦ꯫ ꯑꯗꯨ ꯐꯥꯎꯕ ꯐꯖꯇꯣꯟ ꯃꯥꯒꯤ ꯃꯀꯣꯛꯇꯣ ꯃꯁꯝ ꯑꯃꯠꯇ ꯍꯧꯔꯝꯗꯦ꯫ ꯇꯣꯂꯦꯟꯒ ꯂꯩꯃꯇꯣꯟꯒꯗꯨ ꯃꯆꯥꯅꯨꯄꯤ ꯑꯁꯦ ꯃꯁꯝ ꯍꯧꯔꯔꯣꯏꯗ꯭ꯔꯥ ꯈꯟꯕꯗ ꯃꯊꯥ ꯁꯥꯔꯝꯃꯤ꯫ ꯇꯣꯂꯦꯟꯅ, "ꯃꯃꯥ, ꯏꯆꯥ ꯐꯖꯇꯣꯟꯒꯤ ꯃꯀꯣꯛꯁꯤ ꯃꯁꯝ ꯁꯨꯡꯍꯧ ꯍꯦꯛ ꯍꯧꯗ꯭ꯔꯦ꯫ ꯀꯃꯥꯏ ꯇꯧꯅꯤ ꯇꯧꯔꯤꯁꯤꯗꯤ?" ꯑꯩꯁꯨ ꯈꯜꯂꯤꯕꯅꯤ ꯃꯄꯥ, ꯂꯨ ꯀꯣꯛꯂꯒ ꯍꯧꯅꯤ ꯍꯥꯏꯗꯅ ꯂꯨ ꯀꯣꯛꯂꯒ ꯀꯌꯥꯔꯛ ꯌꯦꯡꯉꯤ꯫ ꯑꯃꯥꯏꯕ ꯑꯃꯥꯏꯕꯤ ꯆꯨꯔꯤ ꯌꯦꯡꯂꯤꯕ, ꯁꯦꯟꯗ ꯇꯤꯡꯂꯒ ꯇꯣꯛꯏ꯫ ꯑꯩꯅ ꯍꯥꯏꯗ꯭ꯔꯣ, ꯃꯤ ꯅꯣꯛꯅꯒꯅꯨ, ꯃꯤ ꯅꯣꯛꯅꯒꯅꯨꯅ, ꯇꯨꯡꯗ ꯑꯁꯣꯏꯕ ꯂꯥꯛꯀꯅꯤ ꯍꯥꯏꯗꯅ꯫ ꯅꯪꯅ ꯃꯤ ꯅꯣꯛꯅꯔꯨꯕꯗꯨꯅ ꯏꯆꯥꯁꯦ ꯃꯁꯝ ꯍꯧꯗ꯭ꯔꯦꯗꯅ꯫ ꯈꯪꯗ꯭ꯔꯦ, ꯑꯩꯅ ꯃꯤ ꯅꯣꯛꯅꯕ ꯍꯦꯟꯃꯟꯗꯅ ꯆꯨꯔꯨꯡꯂꯕ꯭ꯔꯁꯨ ꯈꯪꯗ꯭ꯔꯦ ꯇꯧꯔꯤꯁꯦ꯫ ꯇꯥꯟꯖꯥꯗꯨꯗ ꯐꯖꯇꯣꯟꯗꯨ ꯆꯦꯟꯁꯤꯜꯂꯛꯑꯦ꯫ ꯐꯖꯇꯣꯟ ꯃꯃꯥꯗ ꯌꯦꯡꯗꯨꯅ, "ꯏꯃꯥ, ꯑꯩꯒꯤ ꯁꯝꯁꯦ ꯀꯔꯝ ꯀꯥꯟꯗ ꯍꯧꯗꯣꯏꯅꯣ? ꯑꯩꯁꯨ ꯊꯣꯏꯅꯨꯗꯧꯅ ꯃꯁꯝ ꯁꯥꯡꯅꯤꯡꯉꯤ꯫" ꯂꯩꯃꯇꯣꯟ ꯅꯨꯡꯉꯥꯏꯇꯅ, "ꯏꯆꯥꯒꯤ ꯁꯝꯁꯨ ꯊꯨꯅ ꯍꯧꯔꯛꯂꯗꯕꯅꯤ꯫ ꯅꯠꯇꯦ, ꯅꯪꯕꯨ ꯀꯗꯥꯏꯗ ꯆꯠꯂꯨꯏꯅꯣ?" "ꯕꯨꯡꯇꯣꯟ ꯍꯣꯏꯗ ꯁꯥꯟꯅꯔꯨꯕꯅꯦ꯫ ꯑꯗꯣ ꯏꯃꯥ, ꯊꯦꯝꯕꯨꯡꯅꯅꯦꯀꯣ, ꯑꯩꯉꯣꯟꯗ ꯐꯖꯇꯣꯟ ꯂꯨꯀꯣꯛꯄꯤ ꯍꯥꯏꯔꯒ ꯂꯛꯅꯔꯤꯕ꯫ ꯏꯆꯥꯗ ꯂꯨꯀꯣꯛꯄꯤ ꯍꯥꯏꯔꯒ ꯂꯛꯅꯔꯛꯂꯤꯕ꯫ ꯏꯃꯥ ꯐꯨꯒꯦ, ꯃꯣꯏꯅ ꯏꯆꯥꯗ ꯑꯗꯨꯝꯅ ꯍꯦꯛꯇ ꯍꯥꯏꯅꯕ ꯌꯥꯕ꯭ꯔꯣ?" ꯃꯇꯝꯅ ꯂꯦꯞꯄ ꯂꯩꯇꯅ ꯆꯠꯈꯤꯕꯅ ꯉꯁꯤꯗꯤ ꯐꯖꯇꯣꯟ ꯃꯥꯁꯨ ꯂꯩꯁꯥꯕꯤ ꯃꯄꯨꯡ ꯃꯔꯩ ꯐꯥꯔꯦ꯫ ꯑꯗꯨꯕꯨ ꯐꯖꯇꯣꯟ ꯃꯁꯝ ꯑꯃꯠꯇ ꯍꯧꯔꯝꯗꯦ꯫ ꯈꯨꯜ ꯂꯩꯀꯥꯏ ꯃꯤꯅꯁꯨ ꯐꯖꯇꯣꯟ ꯃꯁꯝ ꯍꯧꯗꯦ ꯍꯥꯏꯗꯨꯅ ꯅꯣꯛꯅꯔꯝꯃꯤ꯫ ꯃꯗꯨꯅ ꯐꯖꯇꯣꯟꯗꯨ ꯑꯌꯥꯝꯕ ꯃꯇꯝꯗ ꯃꯀꯣꯛꯇꯣ ꯐꯤꯅ ꯀꯨꯞꯇꯨꯅ ꯑꯗꯨꯃꯛ ꯂꯩꯔꯝꯃꯤ꯫ ꯉꯁꯤꯁꯨ ꯐꯖꯇꯣꯟꯗꯨ ꯈꯨꯟꯒꯤ ꯄꯨꯈ꯭ꯔꯤ ꯑꯆꯧꯕꯗ ꯏꯁꯤꯡ ꯁꯣꯛꯄ ꯂꯥꯛꯂꯝꯃꯤ꯫ ꯃꯧ ꯈꯔꯁꯨ ꯏꯁꯤꯡ ꯁꯣꯛꯇꯨꯅ ꯂꯩꯔꯝꯃꯤ꯫ ꯃꯧ ꯑꯃꯅ, "ꯐꯖꯇꯣꯟ, ꯅꯪꯕꯨ ꯏꯁꯤꯡ ꯁꯣꯛꯄ ꯂꯥꯛꯂꯤꯕ꯭ꯔꯣ?" "ꯍꯣꯏ ꯏꯅꯝꯃ, ꯏꯁꯤꯡ ꯁꯣꯛꯄ ꯂꯥꯛꯑꯝꯃꯤꯅꯦ꯫" "ꯅꯇꯥ ꯊꯣꯏꯅꯨ ꯍꯣꯏꯗꯤ ꯃꯌꯨꯝ ꯄꯥꯟꯈ꯭ꯔꯦ, ꯅꯪꯗꯤ ꯀꯌꯥꯝ ꯋꯥꯠꯂꯤ ꯐꯖꯇꯣꯟ?" ꯃꯧ ꯑꯃꯅ, "ꯀꯔꯤꯅꯣ ꯅꯪꯕꯨ ꯉꯥꯎꯔꯕ꯭ꯔꯣ? ꯐꯖꯇꯣꯟꯗꯤ ꯃꯁꯝꯁꯨ ꯍꯧꯗꯅ ꯀꯔꯝꯕ ꯅꯨꯄꯥꯅ ꯄꯥꯝꯗꯧꯔꯤꯒꯦ?" "ꯍꯣꯏꯅꯦꯍꯦ, ꯆꯨꯝꯃꯤꯅꯦ꯫ ꯐꯖꯇꯣꯟ, ꯅꯪ ꯁꯝ ꯍꯧꯗꯦꯀꯣ꯫ ꯏꯅꯝꯃꯗꯤ ꯅꯪꯅ ꯐꯤ ꯑꯗꯨꯝ ꯀꯨꯞꯄꯗꯨꯗꯅꯦ ꯀꯥꯎꯍꯧꯔꯦꯗꯅ, ꯅꯪ ꯁꯝ ꯍꯧꯗꯦ ꯍꯥꯏꯕꯁꯦ꯫ ꯑꯗꯣ ꯐꯖꯇꯣꯟ, ꯅꯣꯏꯗꯤ ꯁꯦꯟꯁꯨ ꯄꯥꯏ, ꯍꯧꯖꯤꯛꯇꯤ ꯁꯝ ꯍꯥꯞꯅꯕꯁꯨ ꯊꯣꯛꯂꯕꯅꯤ꯫ ꯑꯃ ꯀꯣꯛ ꯂꯩꯔꯒ ꯍꯥꯞꯆꯤꯟꯕ ꯌꯥꯗ꯭ꯔꯣ? ꯅꯪꯕꯨ ꯅꯌꯨꯝ ꯄꯥꯟꯕꯒ ꯈꯪꯗ ꯇꯥꯔꯦ ꯍꯥꯏꯕꯅꯦ꯫" ꯃꯧꯁꯤꯡ ꯑꯗꯨꯅ ꯐꯖꯇꯣꯟꯕꯨ ꯅꯣꯛꯅꯔꯝꯃꯤ꯫ ꯐꯖꯇꯣꯟ ꯃꯊ꯭ꯋꯥꯏꯗꯨ ꯅꯨꯡꯉꯥꯏꯖꯔꯝꯗꯦ꯫ ꯐꯖꯇꯣꯟꯗꯨ ꯏꯁꯤꯡ ꯑꯗꯨ ꯊꯨꯅ ꯁꯣꯛꯇꯨꯅ ꯃꯌꯨꯝ ꯇꯝꯅ ꯂꯥꯛꯂꯝꯃꯤ꯫ ꯂꯩꯃꯇꯣꯟ ꯃꯆꯥꯅꯨꯄꯤꯅ ꯃꯃꯥꯏ ꯃꯃꯤꯠ ꯏꯁꯨꯛ ꯁꯨꯛꯊꯅ ꯆꯪꯉꯛꯄꯗꯨ ꯎꯕꯗ, "ꯏꯃꯥꯒꯤ ꯐꯖꯇꯣꯟ, ꯅꯪꯕꯨ ꯀꯩꯗꯧꯔꯒꯦ? ꯅꯃꯥꯏ ꯅꯃꯤꯠꯇꯨ ꯏꯁꯨꯛ ꯁꯨꯛꯊꯔꯤꯕꯗꯨꯕꯨ? ꯅꯠꯇꯦ, ꯏꯆꯥꯕꯨ ꯅꯁꯥꯒ ꯅꯨꯡꯉꯥꯏꯇꯕ꯭ꯔꯣ?" "ꯀꯩꯁꯨ ꯇꯧꯗꯦ ꯏꯃꯥ꯫ ꯑꯗꯣ ꯏꯃꯥ, ꯑꯩ ꯌꯨꯝꯗꯒꯤ ꯃꯄꯥꯟ ꯊꯣꯛꯂꯒꯨꯝꯒꯦ꯫" "ꯀꯔꯤꯒꯤꯅꯣ ꯏꯆꯥꯅ ꯌꯨꯝꯗꯒꯤ ꯃꯄꯥꯟ ꯊꯣꯛꯂꯒꯨꯝꯒꯦ ꯍꯥꯏꯔꯤꯕꯨꯕꯨ?" "ꯏꯃꯥ, ꯑꯩ ꯎꯕ ꯈꯨꯗꯤꯡꯒꯤ ꯃꯤꯁꯤꯡꯁꯤꯅ ꯅꯣꯛꯅꯗꯧꯒꯤ ꯑꯗꯨꯝ ꯇꯧꯔꯒ ꯂꯩ꯫ ꯑꯗꯨꯅ ꯑꯩ ꯌꯨꯝꯗꯒꯤ ꯃꯄꯥꯟ ꯊꯣꯛꯂꯔꯣꯏꯒꯦ꯫" "ꯑꯗꯨꯒꯤ ꯑꯣꯏꯔꯦ, ꯏꯆꯥꯅ ꯌꯨꯝꯗꯒꯤ ꯃꯄꯥꯟ ꯊꯣꯛꯂꯔꯣꯏꯒꯦ ꯍꯥꯏꯔꯤꯕꯗꯤ, ꯏꯆꯥꯁꯤꯗꯤ ꯀꯔꯤꯁꯨ ꯈꯜꯂꯨꯅꯨ, ꯅꯣꯛꯅꯅꯤꯡꯕ ꯅꯣꯛꯆꯖꯁꯅꯨ, ꯃꯋꯥ ꯑꯃꯠꯇ ꯍꯦꯛ ꯂꯧꯔꯨꯅꯨ꯫ ꯆꯪꯉꯨ, ꯆꯪꯉꯨ, ꯏꯁꯤꯡꯗꯣ ꯆꯥꯛꯈꯨꯝꯗ ꯊꯝꯖꯔꯨꯔꯣ꯫" ꯐꯖꯇꯣꯟꯗꯨ ꯏꯁꯤꯡꯗꯣ ꯄꯨꯁꯤꯟꯗꯨꯅ ꯏꯃꯨꯡꯗ ꯆꯪꯈꯤꯔꯝꯃꯤ꯫ ꯂꯩꯃꯇꯣꯟ ꯃꯇꯣꯝꯇ ꯑꯁꯨꯝꯅ ꯁꯣꯟꯖꯩ, "ꯑꯩꯅ ꯃꯤ ꯅꯣꯛꯅꯃꯟꯗꯅ ꯏꯆꯥꯁꯤ ꯁꯣꯏꯔꯕꯅꯤ ꯇꯧꯔꯤꯁꯤ꯫ ꯃꯤ ꯅꯣꯛꯅꯕꯁꯤ ꯌꯥꯝꯅ ꯐꯠꯇꯕ ꯊꯕꯛ ꯑꯃ ꯑꯣꯏꯔꯝꯃꯤ꯫ ꯑꯩ ꯉꯁꯤꯗꯒꯤ ꯑꯃꯨꯛ ꯍꯟꯅꯅꯦ ꯃꯤ ꯅꯣꯛꯅꯖꯈ꯭ꯔꯔꯣꯏ꯫" ꯅꯣꯡꯃꯒꯤ ꯅꯨꯃꯤꯠꯅꯤ꯫ ꯂꯩꯃꯇꯣꯟꯒ ꯇꯣꯂꯦꯟꯒꯗꯣ ꯋꯥꯔꯤ ꯁꯥꯟꯅꯔꯝꯃꯤ꯫ ꯂꯩꯃꯇꯣꯟꯅ, "ꯃꯣꯏ ꯃꯄꯥ, ꯍꯧꯖꯤꯛꯇꯤ ꯏꯆꯥ ꯐꯖꯇꯣꯟꯁꯨ ꯃꯄꯨꯡ ꯃꯔꯩ ꯐꯥꯔꯦ꯫ ꯊꯥꯖ ꯌꯣꯟꯖꯕꯒꯤ ꯃꯇꯝ ꯌꯧꯔꯛꯂꯦ꯫ ꯀꯃꯥꯏꯅ ꯇꯧꯁꯤꯒꯦ, ꯃꯣꯏ ꯃꯄꯥ?" "ꯃꯃꯥ, ꯑꯩꯁꯨ ꯀꯃꯥꯏ ꯇꯧꯁꯤꯒꯦ ꯍꯥꯏꯗꯅ ꯈꯜꯂꯤꯕꯅꯤꯅꯦ꯫ ꯃꯁꯛ ꯐꯅ ꯐꯖꯔꯁꯨ ꯏꯆꯥꯁꯤ ꯃꯀꯣꯛꯇ ꯃꯁꯝ ꯑꯃꯠꯇ ꯍꯧꯗꯕꯁꯤꯗ ꯃꯊꯥ ꯁꯥꯔꯤꯕꯅꯤ꯫ ꯃꯥꯒ ꯍꯧꯃꯤꯟꯅꯕ ꯃꯇꯥꯁꯤꯡꯗꯤ ꯂꯣꯏꯅ ꯃꯌꯨꯝ ꯃꯀꯩ ꯄꯥꯟꯅꯈ꯭ꯔꯦ꯫ ꯅꯨꯄꯤꯗꯤ ꯊꯦꯡꯅ ꯃꯌꯨꯝ ꯄꯥꯟꯕꯁꯨ ꯐꯠꯇꯦ꯫" "ꯐꯔꯦ ꯃꯃꯥ, ꯑꯩ ꯏꯆꯥꯒꯤ ꯅꯨꯄꯥ ꯑꯃ ꯊꯤꯔꯒꯦ꯫ ꯑꯗꯨꯒ ꯏꯆꯥꯁꯦ ꯂꯨꯍꯣꯡꯃꯤꯟꯅꯕ ꯇꯧꯁꯤ꯫ ꯏꯆꯥꯁꯦ ꯃꯁꯝ ꯍꯧꯗ꯭ꯔꯕꯁꯨ ꯇꯣꯂꯦꯟ ꯑꯩꯒꯤ ꯑꯃꯠꯇ ꯄꯣꯛꯄ ꯏꯆꯥꯅꯤ꯫ ꯂꯩꯔꯤꯕ ꯂꯟ ꯊꯨꯝ ꯃꯌꯥꯝꯁꯦ ꯏꯆꯥꯒꯤ ꯉꯥꯛꯇꯅꯤ꯫ ꯑꯩꯒꯤ ꯏꯆꯥꯕꯨ ꯂꯧꯕ ꯅꯨꯄꯥꯗꯨꯗꯤ ꯃꯔꯥꯏꯕꯛ ꯑꯗꯨ ꯊꯝꯕꯥꯜ ꯁꯥꯠꯂꯕꯅꯤ꯫" "ꯃꯣꯏ ꯃꯄꯥꯅ ꯍꯥꯏꯕ ꯆꯨꯝꯃꯤ꯫ ꯑꯩꯒꯤ ꯏꯆꯥꯅꯨꯄꯤ ꯂꯧꯕ ꯅꯨꯄꯥꯗꯨꯗꯤ ꯃꯔꯥꯏꯕꯛ ꯈ꯭ꯋꯥꯏꯗꯒꯤ ꯐꯕ ꯅꯨꯄꯥ ꯑꯃ ꯑꯣꯏꯗꯣꯏꯅꯤ꯫" ꯑꯁꯨꯝꯅ ꯃꯇꯩ ꯃꯅꯥꯎ ꯑꯅꯤꯗꯣ ꯋꯥꯔꯤ ꯁꯥꯟꯅꯔꯝꯃꯤ꯫ ꯇꯣꯂꯦꯟ ꯃꯥꯅ ꯃꯆꯥꯅꯨꯄꯤꯒꯤ ꯅꯨꯄꯥ ꯊꯤꯔꯝꯃꯤ꯫ ꯅꯣꯡꯃꯗꯤ ꯁꯈꯤ ꯑꯗꯨ ꯐꯖꯇꯣꯟ ꯍꯣꯏꯗ ꯂꯥꯛꯂꯝꯃꯤ꯫ ꯁꯈꯤ ꯁꯨꯃꯥꯡꯗ ꯂꯦꯞꯇꯨꯅ, "ꯌꯨꯝ ꯑꯁꯤꯕꯨ ꯃꯤ ꯂꯩꯕ꯭ꯔꯣ?" ꯂꯩꯃꯇꯣꯟꯗꯣ ꯃꯄꯥꯟꯗ ꯀꯧꯔꯤꯕꯗꯨ ꯇꯥꯔꯗꯨꯅ ꯏꯃꯨꯡꯗꯒꯤ ꯊꯣꯛꯂꯛꯂꯤ꯫ ꯂꯩꯃꯇꯣꯟ ꯁꯈꯤꯕꯨ ꯎꯕꯗ, "ꯀꯅꯥ?" ꯁꯈꯤꯅ, "ꯌꯨꯝ ꯑꯁꯤꯕꯨ ꯇꯣꯂꯦꯟꯒꯤ ꯌꯨꯝ ꯑꯣꯏꯔꯕ꯭ꯔꯣ?" "ꯍꯣꯏ ꯃꯥꯅꯦ, ꯃꯁꯥꯗꯤ ꯂꯩꯇꯦ, ꯊꯕꯛ ꯑꯃ ꯆꯠꯊꯣꯛꯈ꯭ꯔꯦ꯫" "ꯃꯁꯥ ꯎꯅꯗ꯭ꯔꯕꯁꯨ ꯌꯥꯅꯤ, ꯑꯩꯅ ꯂꯥꯛꯂꯤꯕꯁꯦ ꯑꯇꯩꯒꯤ ꯅꯠꯇꯦ, ꯏꯕꯦꯝꯃꯒꯤ ꯏꯆꯥꯅꯨꯄꯤ ꯐꯖꯇꯣꯟꯗꯨ ꯑꯩꯒꯤ ꯏꯆꯥ ꯊꯧꯕꯒꯤ ꯑꯣꯏꯖꯔꯒꯦ ꯍꯥꯏꯅ ꯍꯥꯏꯕ ꯂꯥꯛꯆꯔꯤꯕꯅꯤ꯫" ꯂꯩꯃꯇꯣꯟ ꯍꯔꯥꯎꯅ, "ꯑꯍꯥ, ꯑꯩꯒꯤ ꯏꯆꯥꯅꯨꯄꯤꯕꯨ ꯃꯃꯧ ꯑꯣꯏꯖꯔꯒꯦ ꯍꯥꯏꯕ ꯂꯥꯛꯂꯤꯕ? ꯃꯥꯡꯒꯣꯜꯁꯤꯗ ꯑꯃꯨꯛꯇ ꯀꯥꯈꯠꯄꯤꯔꯣ, ꯑꯗꯨꯒ ꯋꯥꯔꯤꯗꯣ ꯐꯖꯅ ꯁꯥꯟꯅꯔꯁꯤ꯫" ꯁꯈꯤꯁꯨ ꯃꯥꯡꯒꯣꯜ ꯑꯗꯨꯗ ꯀꯥꯈꯠꯂꯛꯇꯨꯅ ꯐꯝꯃꯤ꯫ ꯁꯈꯤꯅ ꯐꯖꯇꯣꯟꯕꯨ ꯃꯃꯧ ꯑꯣꯏꯅꯕ ꯍꯥꯏꯕ ꯂꯥꯛꯂꯤꯕꯁꯤ ꯑꯇꯩꯒꯤ ꯅꯠꯇꯦ, ꯃꯈꯣꯏꯒꯤ ꯃꯔꯜ ꯃꯊꯨꯝ ꯑꯗꯨ ꯎꯕꯗ ꯁꯈꯤ ꯑꯁꯤ ꯑꯆꯥꯎ ꯑꯔꯝ ꯌꯥꯝꯅ ꯄꯥꯝꯂꯝꯃꯤ꯫ ꯂꯩꯃꯇꯣꯟꯅ, "ꯏꯅꯝꯃ ꯍꯦꯛꯇ ꯀꯧꯖꯔꯒꯦ꯫ ꯏꯅꯝꯃꯅ ꯍꯥꯏꯕꯤꯔꯤꯕ ꯋꯥꯐꯝ ꯑꯗꯨꯕꯨ ꯁꯦꯡꯂꯕ꯭ꯔꯣ?" "ꯑꯩꯅ ꯍꯥꯏꯖꯔꯤꯕꯁꯤ ꯑꯁꯦꯡꯕꯅꯤ꯫" "ꯑꯗꯨꯗ ꯏꯅꯝꯃ, ꯑꯩꯒꯤ ꯏꯆꯥꯅꯨꯄꯤꯗꯨꯗꯤ ꯃꯁꯝ ꯍꯧꯗꯦ꯫" "ꯑꯩ ꯂꯣꯏꯅ ꯈꯪꯉꯤ, ꯃꯁꯝ ꯍꯧꯕ ꯍꯧꯗꯕ, ꯃꯕꯨꯛ ꯃꯄꯥꯎ ꯐꯥꯔꯒ ꯂꯣꯏꯔꯦ꯫ ꯏꯅꯝꯃꯗꯤꯅꯦ, ꯁꯛꯀꯤꯗꯤ ꯊꯣꯏꯗꯣꯛꯇꯦ꯫" ꯂꯩꯃꯇꯣꯟ ꯍꯔꯥꯎꯅ, "ꯑꯗꯨꯗꯤ ꯏꯅꯝꯃ, ꯅꯨꯃꯤꯠ ꯑꯐꯕ ꯑꯃ ꯌꯦꯡꯗꯨꯅꯅꯦ ꯂꯨꯍꯣꯡꯊꯣꯛꯄꯤꯔꯁꯤ꯫ ꯑꯩꯅ ꯄꯥꯝꯕꯁꯨ ꯃꯗꯨꯃꯛꯅꯤ꯫" ꯂꯩꯃꯇꯣꯟꯒ ꯁꯈꯤꯒꯗꯨ ꯋꯥꯔꯤ ꯁꯥꯟꯅꯔꯝꯃꯤ꯫ ꯁꯈꯤꯗꯨ ꯋꯥꯈꯜ ꯅꯨꯡꯉꯥꯏꯅ ꯃꯌꯨꯝꯗ ꯍꯜꯂꯛꯂꯝꯃꯤ꯫ ꯊꯧꯕꯁꯨ ꯊꯕꯛ ꯆꯠꯅꯕ ꯊꯣꯛꯂꯛꯏ꯫ ꯁꯈꯤ ꯃꯆꯥꯕꯨ ꯎꯕꯗ ꯑꯁꯨꯝꯅ ꯍꯥꯏꯔꯛꯏ, "ꯏꯃꯥꯒꯤ ꯊꯧꯕ, ꯅꯪ ꯑꯃꯨꯛꯇ ꯉꯥꯏꯈꯣ꯫" "ꯀꯩ ꯍꯥꯏꯒꯦ ꯏꯃꯥ?" "ꯏꯃꯥꯅ ꯅꯪꯒꯤꯗꯃꯛꯇ ꯅꯨꯄꯤ ꯃꯆꯥ ꯑꯃ ꯍꯥꯏꯔꯨꯔꯕꯅꯤ, ꯅꯪ ꯌꯥꯗꯕ ꯌꯥꯔꯣꯏꯀꯣ꯫" ꯊꯧꯕ ꯉꯛꯅ, "ꯀꯩꯅꯣ ꯏꯃꯥꯅ ꯍꯥꯏꯔꯤꯕꯗꯨꯕꯣ? ꯅꯆꯥ ꯑꯩꯒꯤ ꯋꯥ ꯑꯃꯠꯇꯁꯨ ꯇꯥꯗꯅ?" "ꯍꯩ, ꯏꯃꯥꯅ ꯁꯤꯜꯂꯤꯕꯁꯦ ꯅꯪꯒꯤ ꯐꯅꯕꯅꯤ꯫ ꯅꯨꯄꯤ ꯃꯆꯥꯗꯣ ꯃꯇꯣꯝꯇ ꯄꯣꯛꯏ, ꯁꯦꯟꯒ ꯄꯥꯏꯈ꯭ꯔꯕ ꯏꯃꯨꯡꯅꯤ꯫ ꯅꯪꯅ ꯅꯨꯄꯤ ꯃꯆꯥꯗꯣ ꯂꯧꯔꯕꯗꯤꯅꯦ, ꯃꯈꯣꯏꯒꯤ ꯂꯩꯔꯤꯕ ꯂꯟ ꯊꯨꯝ ꯃꯌꯥꯝꯗꯣ ꯑꯩꯈꯣꯏꯒꯤ ꯂꯣꯏꯅ ꯑꯣꯏꯒꯗꯧꯔꯤꯕꯅꯤ꯫" "ꯏꯃꯥ, ꯅꯆꯥꯗꯤ ꯏꯃꯥꯅ ꯁꯤꯜꯂꯤꯕꯗꯨ ꯄꯥꯝꯗꯦ꯫ ꯀꯅꯥꯅ ꯀꯔꯤꯅꯣꯁꯨ ꯈꯪꯗꯕ ꯅꯨꯄꯤꯗꯨꯒꯤ ꯄꯨꯟꯁꯤ ꯆꯨꯞꯄ ꯀꯃꯥꯏꯅ ꯂꯩꯃꯤꯟꯅꯗꯣꯏꯅꯣ?" "ꯅꯪꯅ ꯈꯪꯗ꯭ꯔꯁꯨ ꯏꯃꯥꯅ ꯃꯨꯟꯅ ꯈꯪꯉꯤ꯫ ꯏꯃꯥꯅ ꯍꯥꯏꯔꯤꯕ ꯑꯁꯤꯅꯤ꯫ ꯅꯪ ꯏꯃꯥꯅ ꯁꯤꯜꯂꯤꯕꯁꯤ ꯌꯥꯗꯕ ꯌꯥꯔꯣꯏ꯫ ꯏꯃꯥꯅ ꯅꯪꯕꯨ ꯅꯪꯒꯤ ꯄꯥꯕ ꯌꯥꯎꯗꯅ ꯀꯌꯥ ꯋꯥꯅ ꯌꯣꯛꯂꯛꯄꯒꯦ ꯍꯥꯏꯕꯗꯣ ꯅꯪ ꯅꯤꯡꯁꯤꯡꯉꯨ꯫" ꯑꯁꯤ ꯍꯥꯏꯔꯝꯗꯨꯅ ꯁꯈꯤꯗꯨ ꯏꯃꯨꯡꯗ ꯆꯪꯈꯤꯔꯝꯃꯤ꯫ ꯊꯧꯕ ꯐꯅ ꯌꯥꯅꯤꯡꯗ꯭ꯔꯕꯁꯨ ꯃꯃꯥꯒꯤ ꯈꯜꯂꯒ ꯌꯥꯕꯗ ꯇꯥꯔꯝꯃꯤ꯫ ꯑꯁꯨꯝꯅ ꯃꯇꯝ ꯍꯧꯈꯤꯕꯅ ꯅꯨꯃꯤꯠ ꯑꯐꯕ ꯑꯃ ꯌꯦꯡꯗꯨꯅ ꯊꯧꯕꯒ ꯐꯖꯇꯣꯟꯒꯗꯣ ꯂꯨꯍꯣꯡꯂꯝꯃꯤ꯫ ꯊꯧꯕ ꯃꯥꯗꯤ ꯃꯥꯒ ꯂꯨꯍꯣꯡꯒꯗꯧꯔꯤꯕ ꯅꯨꯄꯤ ꯑꯁꯦ ꯃꯁꯝ ꯍꯧꯗꯦ ꯍꯥꯏꯕ ꯍꯥꯟꯅ ꯈꯪꯂꯝꯗꯦ꯫ ꯂꯨꯍꯣꯡꯂꯕ ꯃꯇꯨꯡ ꯈꯪꯂꯝꯃꯤ꯫ ꯊꯧꯕ ꯃꯃꯥꯒꯤ ꯃꯅꯥꯛꯇ ꯆꯪꯉꯛꯇꯨꯅ, "ꯏꯃꯥ, ꯀꯔꯤꯅꯣ ꯏꯃꯥꯅ ꯇꯧꯔꯤꯕꯁꯤꯕꯣ?" ꯁꯈꯤꯅ, "ꯏꯃꯥꯅ ꯀꯔꯤ ꯇꯧꯔꯕꯒꯦ ꯅꯪꯅ ꯑꯗꯨꯛ ꯌꯥꯝ ꯁꯥꯎꯔꯤꯕꯗꯨꯕꯣ?" "ꯃꯁꯝ ꯍꯧꯗꯕꯤ ꯂꯨꯀꯣꯛꯄꯤ ꯅꯨꯄꯤ ꯑꯁꯤ ꯅꯠꯇ꯭ꯔꯕꯗꯤ ꯅꯨꯄꯤ ꯑꯝꯇ ꯂꯩꯇ꯭ꯔꯕꯣ?" "ꯑꯩ ꯃꯁꯝ ꯍꯧꯗ꯭ꯔꯁꯨ ꯎꯠꯂꯛꯂꯤꯕ ꯑꯎꯟꯄꯣꯠ ꯃꯌꯥꯝꯁꯤ ꯎꯔꯤꯗꯅ, ꯂꯩꯀꯥꯏ ꯑꯁꯤꯗ ꯑꯩꯒꯤ ꯃꯧꯒꯨꯝꯅ ꯑꯎꯟꯄꯣꯠ ꯎꯠꯂꯛꯄꯤ ꯑꯃꯠꯇ ꯌꯥꯎꯗꯦ꯫" "ꯑꯗꯨ ꯐꯅ ꯑꯣꯏꯗꯨꯅꯁꯨ ꯑꯩꯗꯤ ꯃꯥꯕꯨ ꯑꯩꯒꯤ ꯅꯨꯄꯤꯅꯤ ꯈꯟꯕ ꯁꯨꯛꯉꯝ ꯉꯝꯃꯣꯏ꯫" ꯑꯁꯤ ꯍꯥꯏꯔꯝꯗꯨꯅ ꯊꯧꯕ ꯁꯥꯎꯅ ꯊꯣꯛꯈꯤꯔꯝꯃꯤ꯫ ꯁꯈꯤ ꯃꯆꯥꯅ ꯆꯠꯈꯤꯕꯗꯣ ꯌꯦꯡꯅ ꯑꯁꯨꯝꯅ ꯍꯥꯏꯖꯩ, "ꯄꯪꯈ꯭ꯔꯦꯗ ꯑꯩꯒꯤ ꯏꯆꯥꯁꯦ꯫ ꯃꯃꯥ ꯑꯩ ꯈꯤꯇꯁꯨ ꯂꯧꯗꯦ, ꯃꯄꯥ ꯍꯥꯏꯖꯤꯟꯗꯅ ꯂꯧꯏ, ꯌꯥꯔꯣꯏꯌꯦ꯫" ꯃꯊꯪꯒꯤ ꯅꯨꯃꯤꯠꯅꯤ꯫ ꯃꯧ ꯈꯔ ꯑꯁꯨꯝꯅ ꯃꯤꯋꯥ ꯉꯥꯡꯅꯔꯤ꯫ ꯃꯧ ꯑꯃꯅ, ꯊꯧꯕꯒꯤ ꯅꯨꯄꯤꯗꯣ ꯃꯁꯝ ꯍꯧꯗꯦ ꯍꯥꯏꯔꯤꯅꯦ꯫" "ꯍꯣꯏꯅꯦ, ꯑꯩꯁꯨ ꯑꯗꯨꯝꯅ ꯇꯥꯏ꯫ ꯑꯗꯨꯕꯨ ꯀꯔꯤ ꯋꯥꯈꯟꯗ ꯂꯧꯔꯤꯕ ꯖꯥꯠꯅꯣ ꯂꯨꯀꯣꯛꯄꯤꯗꯨꯕꯣ?" "ꯍꯣ, ꯅꯨꯄꯤ ꯃꯌꯨꯝꯗꯣ ꯌꯥꯝꯅ ꯅꯨꯡꯉꯥꯏ ꯍꯥꯏꯕꯅꯤ꯫ ꯃꯇꯣꯝꯇꯁꯨ ꯄꯣꯛꯏ ꯍꯥꯏꯕ ꯃꯔꯟ ꯃꯊꯨꯝꯗꯣ ꯌꯦꯡꯂꯒ ꯂꯧꯔꯤꯕ ꯑꯣꯏꯔꯝꯒꯅꯤ꯫ ꯏꯅꯦ ꯁꯈꯤꯗꯤ ꯈꯔꯁꯨ ꯑꯆꯥ ꯑꯔꯝ ꯄꯥꯝꯃꯤꯗꯣ, ꯑꯋꯨꯟꯄꯣꯠ ꯌꯥꯝꯅ ꯎꯠꯂꯛꯏ ꯍꯥꯏꯕꯅꯤ꯫" "ꯃꯔꯟ ꯃꯊꯨꯝ ꯆꯤꯡꯗꯧꯅ ꯋꯥꯡꯅ ꯄꯩꯗꯨꯅ ꯂꯩꯔꯁꯨꯅꯦ, ꯃꯔꯨ ꯀꯣꯛꯄꯤ ꯅꯨꯄꯤꯗꯨꯗꯤ ꯄꯥꯝꯖꯗꯦꯍꯦ꯫" "ꯑꯗꯨꯕꯨꯗꯤ ꯃꯤꯒꯤ ꯃꯤꯒꯤ ꯋꯥꯈꯜ ꯇꯥꯔꯦꯗꯅ꯫ ꯂꯨꯀꯣꯛꯄꯤꯗꯨꯅ ꯃꯧꯅꯤ ꯀꯥꯏ ꯇꯧꯔꯝꯗꯣꯏꯗꯣ ꯑꯃꯨꯛꯇꯕꯨ ꯌꯦꯡꯅꯤꯡꯉꯤ꯫" "ꯍꯣꯏꯅꯦ, ꯌꯦꯡꯅꯤꯡꯉꯤ꯫ ꯃꯔꯨ ꯏꯀꯣꯛ ꯀꯣꯛꯂꯗꯅ ꯇꯧꯔꯝꯗꯣꯏꯗꯣ꯫" ꯑꯁꯤ ꯍꯥꯏꯗꯨꯅ ꯃꯧꯁꯤꯡꯗꯣ ꯃꯤꯋꯥ ꯉꯥꯡꯅꯗꯨꯅ ꯅꯣꯛꯂꯤ꯫ ꯐꯖꯇꯣꯟꯁꯨ ꯆꯥꯛꯈꯨꯝꯗ ꯆꯥꯛ ꯊꯣꯡꯂꯤ꯫ ꯁꯈꯤꯗꯨ ꯆꯥꯛꯈꯨꯝꯗ ꯆꯪꯂꯛꯏ꯫ "ꯃꯧ, ꯀꯔꯤ ꯏꯟꯖꯥꯡ ꯊꯣꯡꯗꯧꯔꯦ?" ꯐꯖꯇꯣꯟ ꯇꯞꯅ, "ꯏꯃꯥ, ꯈꯥꯃꯦꯟ ꯑꯁꯤꯟꯕ ꯀꯥꯡꯁꯣꯏ ꯑꯣꯏꯅ ꯇꯧꯁꯤꯜꯂꯒꯦ, ꯏꯃꯥ꯫" "ꯍꯣ ꯍꯣ, ꯇꯧꯁꯤꯜꯂꯣ꯫ ꯑꯗꯣ ꯍꯣꯔꯦꯟ ꯅꯣꯡꯉꯥꯟꯕꯒꯤꯁꯤꯗꯤ ꯀꯔꯤ ꯀꯔꯤ ꯆꯥꯅꯕ ꯇꯧꯁꯤꯒꯦ?" "ꯏꯃꯥ, ꯁꯤꯡꯖꯨꯒ ꯀꯥꯡꯍꯧꯒ ꯇꯧꯔꯁꯦ꯫" "ꯍꯣꯏ, ꯏꯃꯥꯁꯨꯅꯦ ꯍꯣꯔꯦꯟꯒꯤ ꯁꯤꯡꯖꯨ ꯃꯌꯥꯜ ꯈꯤꯇ ꯊꯤꯔꯨꯒꯦ꯫" "ꯍꯣꯏ, ꯏꯃꯥ꯫" ꯁꯈꯤꯁꯨ ꯁꯤꯡꯖꯨ ꯃꯌꯥꯜ ꯊꯤꯕ ꯊꯣꯛꯈꯤꯔꯝꯃꯤ꯫ ꯐꯖꯇꯣꯟ ꯃꯥꯁꯨ ꯆꯥꯛ ꯊꯣꯡꯂꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯊꯧꯕꯅ ꯐꯖꯇꯣꯟꯕꯨ ꯃꯥꯒꯤ ꯅꯨꯄꯤꯅꯤ ꯍꯥꯏꯅ ꯈꯜꯂꯝꯗꯦ꯫ ꯐꯖꯇꯣꯟ ꯃꯥꯁꯨ ꯈꯪꯏ, ꯃꯥꯒꯤ ꯃꯄꯨꯔꯣꯏꯕ ꯑꯁꯤꯅ ꯃꯍꯥꯛꯄꯨ ꯍꯩꯅꯗꯦ ꯍꯥꯏꯕ ꯈꯪꯂꯝꯃꯤ꯫ ꯅꯣꯡꯃꯒꯤ ꯅꯨꯃꯤꯠꯅꯤ꯫ ꯊꯧꯕꯗꯨ ꯃꯇꯥꯎ ꯈꯔꯒ ꯌꯨ ꯊꯛꯂꯝꯃꯤ꯫ ꯊꯧꯕꯒꯤ ꯃꯇꯥꯎ ꯑꯃꯅ ꯑꯁꯨꯝꯅ ꯍꯥꯏꯔꯝꯃꯤ, "ꯏꯇꯥꯎ ꯊꯧꯕ, ꯅꯪꯒꯤ ꯅꯨꯄꯤ ꯂꯨꯀꯣꯛꯄꯤꯗꯨꯕꯨ ꯀꯃꯥꯏꯅ ꯇꯧꯒꯦ? ꯃꯥꯅꯒ ꯊꯣꯡꯕ ꯊꯥꯛꯄꯒꯗꯤ ꯌꯥꯝ ꯍꯩꯕ꯭ꯔꯣ? ꯀꯃꯥꯏꯅ ꯇꯧꯒꯦ?" ꯊꯧꯕ ꯌꯨꯗꯨ ꯊꯥꯡꯒꯠꯇꯨꯅ ꯊꯛꯂꯒ, "ꯈꯪꯗꯦ ꯏꯇꯥꯎ, ꯑꯩ ꯃꯥꯒꯤ ꯃꯈꯨꯠ ꯆꯥꯗꯦ꯫" ꯃꯃꯥꯟꯅꯕ ꯑꯃꯅ ꯌꯨ ꯉꯥꯎꯔꯤ ꯉꯥꯎꯔꯤ ꯇꯧꯗꯨꯅ, "ꯀꯔꯤꯒꯤ ꯆꯥꯗ꯭ꯔꯤꯕ? ꯏꯇꯥꯎꯗꯤ ꯃꯁꯝ ꯍꯧꯖꯗ꯭ꯔꯁꯨ ꯃꯁꯛꯇꯤ ꯐꯖꯔꯤꯕꯗꯨꯗꯤ꯫" ꯃꯇꯥꯎ ꯑꯃꯅ ꯑꯃꯨꯛ, "ꯏꯇꯥꯎ, ꯅꯪꯗꯤ ꯅꯨꯄꯤ ꯊꯤꯕꯕꯨ ꯑꯣꯟꯊꯣꯛꯅ ꯍꯩꯈ꯭ꯔꯦꯅꯦ꯫ ꯅꯪꯒꯤ ꯅꯨꯄꯤꯗꯣ ꯃꯁꯝ ꯍꯧꯗ꯭ꯔꯕꯅꯤꯅ ꯆꯥꯛꯇꯣ ꯁꯝꯁꯨ ꯌꯥꯎꯔꯣꯏ꯫ ꯑꯩꯈꯣꯏ ꯅꯨꯄꯤꯗꯤ ꯃꯁꯝ ꯁꯥꯡꯕꯅꯤꯅ ꯆꯥꯛ ꯊꯣꯡꯕꯗ ꯁꯝ ꯍꯦꯛꯇ ꯌꯥꯎꯔꯝꯃꯤ꯫" ꯊꯧꯕ ꯃꯇꯥꯎꯅ ꯀꯔꯦꯝꯅꯅ ꯍꯥꯏꯔꯛꯄ ꯋꯥꯗꯨꯗ ꯌꯥꯝꯅ ꯁꯥꯎꯅꯤꯡꯂꯝꯃꯤ꯫ ꯃꯇꯥꯎ ꯑꯃꯅ ꯑꯃꯨꯛ, "ꯏꯇꯥꯎꯗꯤ ꯂꯨꯀꯣꯛꯄꯤ ꯑꯃ ꯂꯧꯔꯕꯅꯤꯅ ꯅꯨꯖꯥꯒꯤ ꯆꯤꯡꯍꯤ ꯃꯅꯝ ꯅꯝꯕ ꯁꯝꯂꯥꯡꯗꯣ ꯃꯅꯝ ꯅꯝꯕ ꯐꯪꯂꯝꯂꯔꯣꯏꯅꯦ꯫" ꯑꯁꯤ ꯍꯥꯏꯗꯨꯅ ꯃꯌꯥꯝꯗꯣ ꯅꯣꯛꯏ꯫ "ꯌꯥꯔꯦꯗ ꯅꯣꯏꯁꯨ, ꯏꯇꯥꯎꯁꯦ ꯑꯔꯥꯏꯕ ꯅꯠꯇꯦ, ꯂꯨꯀꯣꯛꯄꯤ ꯂꯧꯔꯤꯕ ꯅꯨꯄꯤꯅꯤ꯫ ꯑꯗꯨꯁꯨ ꯃꯔꯜ ꯃꯊꯨꯝ ꯆꯤꯡꯗꯧꯅ ꯋꯥꯡꯅ ꯄꯩꯕ ꯑꯃ꯫ ꯏꯇꯥꯎꯁꯦ ꯅꯣꯏ ꯑꯩꯈꯣꯏꯒꯨꯝꯕ ꯅꯠꯇꯦꯅꯦ ꯅꯪꯕꯣ꯫" ꯊꯧꯕ ꯃꯥꯗꯤ ꯁꯥꯎꯅꯤꯡꯕꯅ ꯂꯣꯏꯔꯦ꯫ ꯃꯐꯝ ꯑꯗꯨꯗ ꯀꯨꯏꯅ ꯂꯩꯊꯔꯕꯗꯤ ꯈꯠꯅ ꯆꯩꯅꯕ ꯌꯥꯎꯔꯛꯂꯅꯤ ꯈꯟꯕꯅ ꯆꯠꯅꯕ ꯍꯧꯒꯠꯂꯦ꯫ "ꯀꯩꯗꯧꯔꯦ ꯏꯇꯥꯎ? ꯆꯠꯂꯒꯦ ꯍꯥꯏꯔꯤꯕ꯭ꯔꯣ? ꯌꯨꯁꯦ ꯂꯣꯏꯁꯤꯟꯃꯤꯟꯅꯈꯤꯁꯤ ꯀꯩꯅꯣ?" "ꯏꯇꯥꯎ, ꯑꯩ ꯍꯥꯜꯂꯝꯃꯒꯦ꯫ ꯏꯁꯥꯁꯦ ꯈꯔ ꯅꯨꯡꯉꯥꯏꯇ꯭ꯔꯦ꯫ ꯅꯣꯏ ꯄꯨꯜꯍꯧꯀꯣ꯫" ꯑꯁꯤ ꯍꯥꯏꯔꯝꯗꯨꯅ ꯊꯧꯕꯗꯨ ꯆꯠꯈꯤꯔꯝꯃꯤ꯫ ꯃꯇꯥꯎꯁꯤꯡ ꯑꯗꯨꯗꯤ ꯃꯈꯥ ꯇꯥꯅ ꯌꯨꯗꯨ ꯊꯛꯍꯧꯔꯤ꯫ ꯊꯧꯕ ꯃꯌꯨꯝ ꯇꯝꯅ ꯍꯜꯂꯛꯂꯝꯃꯤ꯫ ꯊꯣꯡꯒꯥꯜꯗꯒꯤ ꯂꯥꯎꯗꯨꯅ ꯆꯪꯂꯛꯂꯝꯃꯤ꯫ "ꯅꯨꯡꯉꯥꯏꯔꯦ, ꯅꯨꯡꯉꯥꯏꯔꯦ꯫ ꯑꯩꯒꯤ ꯄꯨꯟꯁꯤꯁꯦ ꯃꯌꯥꯝꯒꯤ ꯅꯣꯛꯅꯐꯝ, ꯀꯔꯦꯝꯅꯐꯝ ꯑꯣꯏꯗꯨꯅ ꯂꯩꯔꯦ꯫ ꯅꯨꯡꯉꯥꯏꯔꯦ꯫" ꯐꯖꯇꯣꯟ ꯃꯄꯨꯔꯣꯏꯕꯒꯤ ꯈꯣꯟꯖꯦꯜ ꯇꯥꯕꯗ ꯃꯄꯥꯟꯗ ꯊꯣꯛꯂꯛꯏ꯫ ꯃꯄꯨꯔꯣꯏꯕꯅ ꯑꯣꯏꯔꯛꯂꯤꯕ ꯐꯤꯕꯝ ꯑꯗꯨ ꯎꯕꯗ, "ꯅꯨꯄꯥ, ꯀꯩꯅꯣ ꯅꯪꯅ ꯇꯧꯔꯛꯂꯤꯕꯁꯤꯕꯣ? ꯂꯥꯎ, ꯏꯃꯨꯡꯗ ꯆꯪꯁꯤ꯫" ꯑꯁꯤ ꯍꯥꯏꯗꯨꯅ ꯊꯧꯕꯒꯤ ꯃꯈꯨꯠ ꯑꯗꯨꯕꯨ ꯄꯥꯏꯒꯦ ꯇꯧꯏ꯫ ꯊꯧꯕꯅ ꯐꯖꯇꯣꯟꯒꯤ ꯃꯈꯨꯠ ꯑꯗꯨꯕꯨ ꯀꯟꯊꯣꯛꯇꯨꯅ, "ꯀꯅꯥꯒꯤ ꯅꯨꯄꯥ? ꯑꯩꯕꯨ ꯅꯪꯒꯤ ꯅꯨꯄꯥꯔꯣ? ꯍꯥ? ꯁꯛꯊꯤꯕꯤ, ꯂꯨꯀꯣꯛꯄꯤ ꯅꯪꯕꯨ ꯑꯩꯒꯤ ꯅꯨꯄꯤꯅꯦ ꯈꯟꯕꯗ ꯊꯧꯕ ꯑꯩꯅ ꯍꯤꯡꯂꯤꯕ ꯃꯈꯩ ꯑꯣꯏꯊꯣꯛꯇꯕꯅꯤ, ꯈꯪꯉꯨ꯫" ꯐꯖꯇꯣꯟ ꯅꯨꯡꯉꯥꯏꯇꯅ, "ꯅꯨꯄꯥ, ꯑꯩꯁꯦ ꯅꯪꯅ ꯂꯨꯍꯣꯡꯗꯨꯅ ꯂꯧꯔꯤꯕ ꯅꯨꯄꯤꯅꯤ꯫ ꯑꯩꯕꯨ ꯅꯪꯒꯤ ꯅꯨꯄꯤ ꯅꯠꯇꯦ ꯍꯥꯏꯕ ꯋꯥꯍꯩꯗꯨꯗꯤ ꯍꯥꯏꯕꯤꯒꯅꯨ꯫ ꯅꯅꯥꯏ ꯅꯨꯄꯤ ꯇꯥꯕ ꯅꯨꯡꯉꯥꯏꯖꯗꯦ꯫" ꯊꯧꯕ ꯁꯥꯎꯅ ꯐꯖꯇꯣꯟꯗ ꯌꯦꯡꯗꯨꯅ, "ꯅꯪ ꯂꯧꯔꯨꯕꯗꯒꯤ ꯑꯩꯁꯦ ꯃꯤꯒꯤ ꯅꯣꯛꯅꯐꯝ, ꯀꯔꯦꯝꯅꯐꯝ ꯑꯣꯏꯗꯨꯅ ꯂꯩꯔꯦ꯫ ꯅꯁꯝꯗꯣ ꯍꯧꯗ꯭ꯔꯗꯤ ꯀꯔꯤꯒꯤ ꯅꯌꯨꯝ ꯄꯥꯜꯂꯛꯂꯤ? ꯌꯨꯝ ꯑꯁꯤ ꯊꯥꯗꯣꯛꯇꯨꯅ ꯌꯥꯝ ꯊꯨꯅ ꯆꯠꯈꯣ!" "ꯅꯨꯄꯥ, ꯀꯔꯤꯅꯣ ꯅꯪꯅ ꯍꯥꯏꯔꯤꯗꯨꯕꯣ? ꯑꯗꯨꯕꯨ ꯑꯩꯁꯦ ꯅꯪꯒꯤ ꯂꯣꯏꯅꯕꯤꯅꯦ꯫ ꯍꯧꯖꯤꯛꯇꯤ ꯌꯨꯝ ꯑꯁꯦ ꯑꯩꯒꯤ ꯌꯨꯝ ꯑꯣꯏꯔꯕꯅꯦ꯫ ꯌꯨꯝ ꯑꯁꯦ ꯊꯥꯗꯣꯛꯇꯨꯅ ꯑꯩꯕꯨ ꯀꯗꯥꯏꯗ ꯆꯠꯂꯣ ꯍꯥꯏꯔꯤꯕꯅꯣ?" "ꯃꯁꯤ ꯑꯩꯒꯤ ꯆꯤꯟꯊꯛꯇ ꯁꯨꯝ ꯈꯨꯝꯃꯤꯅꯦ꯫ ꯑꯗꯨ ꯑꯣꯏꯔꯗꯤ!" ꯑꯁꯤ ꯍꯥꯏꯗꯨꯅ ꯊꯧꯕꯅ ꯐꯖꯇꯣꯟꯒꯤ ꯃꯃꯥꯏꯗ ꯈꯨꯄꯥꯛꯅ ꯊꯥꯖꯤꯜꯂꯤ꯫ ꯂꯥꯎꯅꯕꯒꯤ ꯃꯈꯣꯜ ꯇꯥꯕꯗꯨꯗ ꯁꯈꯤꯁꯨ ꯏꯃꯨꯡꯗꯒꯤ ꯊꯣꯛꯂꯛꯏ꯫ ꯃꯆꯥꯅ ꯃꯃꯧꯒꯤ ꯃꯃꯥꯏꯗ ꯈꯨꯄꯥꯛꯅ ꯊꯥꯕꯗꯨ ꯎꯕꯗ ꯆꯦꯟꯁꯤꯜꯂꯛꯇꯨꯅ, "ꯏꯃꯥꯒꯤ ꯊꯧꯕ, ꯀꯔꯤꯅꯣ ꯅꯪꯅ ꯇꯧꯔꯤꯕꯁꯦ? ꯀꯔꯤꯅꯣ ꯅꯪꯅ ꯏꯃꯧꯒꯤ ꯃꯃꯥꯏꯗꯨꯗ ꯈꯨꯄꯥꯛꯅ ꯊꯥꯔꯤꯕꯗꯤ?" "ꯏꯃꯥ, ꯃꯁꯤ ꯊꯣꯛꯀꯅꯤꯅ ꯑꯩꯅ ꯅꯍꯥꯟꯅ ꯍꯥꯏꯕ ꯅꯠꯇ꯭ꯔꯣ? ꯏꯃꯥꯅ ꯑꯆꯥꯎ ꯑꯔꯝ ꯄꯥꯝꯕꯗꯒꯤ ꯅꯆꯥꯕꯨ ꯂꯨꯀꯣꯛꯄꯤ ꯑꯁꯤꯒ ꯂꯨꯍꯣꯡꯕ ꯅꯠꯇ꯭ꯔꯣ? ꯍꯧꯖꯤꯛꯇꯤ ꯏꯃꯥ, ꯅꯪꯒꯤ ꯅꯤꯡꯕ ꯊꯨꯡꯂꯕ ꯅꯠꯇ꯭ꯔꯣ?" "ꯏꯃꯥꯒꯤ ꯊꯧꯕ, ꯄꯨꯝꯅꯃꯛ ꯍꯧꯈ꯭ꯔꯦ꯫ ꯐꯖꯇꯣꯟꯁꯦ ꯅꯪꯒꯤ ꯅꯨꯄꯤꯅꯤꯅꯦ꯫ ꯑꯩꯗꯤ ꯃꯥꯕꯨ ꯑꯩꯒꯤ ꯅꯨꯄꯤꯅꯤ ꯈꯟꯕ ꯁꯨꯡꯉꯝ ꯉꯝꯃꯣꯏ꯫ ꯑꯁꯤ ꯍꯥꯏꯗꯨꯅ ꯊꯧꯕꯗꯣ ꯏꯃꯨꯡꯗ ꯆꯪꯈꯤ꯫ ꯐꯖꯇꯣꯟ ꯃꯥꯗꯤ ꯀꯞꯆꯕ ꯅꯠꯇꯅ ꯎꯄꯥꯏ ꯂꯩꯔꯝꯗꯦ꯫ ꯁꯈꯤ ꯐꯖꯇꯣꯟꯒꯤ ꯃꯇꯧ ꯑꯗꯨꯕꯨ ꯅꯨꯡꯉꯥꯏꯇꯕ ꯐꯥꯎꯏ꯫ ꯐꯖꯇꯣꯟꯗ ꯐꯥꯎꯔꯝꯒꯗꯕ ꯑꯋꯥꯕꯗꯣ ꯁꯈꯤꯁꯨ ꯅꯨꯄꯤ ꯑꯃ ꯑꯣꯏꯕꯅ ꯈꯪꯏ꯫ ꯁꯈꯤ ꯅꯨꯡꯉꯥꯏꯇꯅ, "ꯃꯧ, ꯑꯁꯤ ꯄꯨꯝꯅꯃꯛꯁꯦ ꯏꯃꯥꯅ ꯊꯣꯛꯍꯟꯕ ꯉꯥꯛꯇꯅꯤ꯫ ꯏꯃꯥꯅ ꯑꯔꯪ ꯑꯔꯥꯛꯇ ꯉꯥꯎꯔꯨꯕꯅ ꯅꯪꯕꯨ ꯏꯃꯧ ꯑꯣꯏꯒꯦ ꯍꯥꯏꯅ ꯍꯥꯏꯈꯤꯕꯅꯤ꯫ ꯏꯆꯥꯅꯗꯤ ꯅꯪꯕꯨ ꯄꯥꯝꯈꯤꯗꯕꯅꯤ꯫ ꯑꯩꯅ ꯅꯝꯗꯅ ꯂꯨꯍꯣꯡꯕꯁꯦ ꯍꯣꯡꯈꯤꯕꯅꯤ꯫ ꯑꯗꯨꯕꯨ ꯍꯧꯖꯤꯛꯇꯤ ꯅꯔꯥ ꯂꯩꯖꯗꯕꯤ ꯅꯪꯁꯨ ꯋꯥꯔꯦ꯫ ꯏꯃꯥ ꯅꯪꯒꯤ ꯅꯐꯝꯗ ꯌꯥꯝꯅ ꯂꯥꯟꯈ꯭ꯔꯦ꯫ ꯏꯃꯥꯒꯤ ꯏꯔꯥꯜꯁꯦ ꯏꯃꯧꯅ ꯑꯃꯨꯛꯇ ꯉꯥꯛꯄꯤꯔꯝꯃꯨ꯫" ꯐꯖꯇꯣꯟ ꯀꯞꯇꯨꯅ, "ꯏꯃꯥ, ꯑꯗꯨꯝꯅ ꯍꯥꯏꯒꯅꯨ꯫ ꯄꯨꯝꯅꯃꯛ ꯑꯩꯒꯤ ꯂꯥꯏꯕꯛꯇ ꯑꯁꯨꯝꯅ ꯇꯧꯑꯣ ꯍꯥꯏꯅ ꯇꯝꯂꯝꯂꯕꯅꯤ꯫" "ꯀꯔꯤꯒꯤ ꯏꯃꯧꯅ ꯀꯞꯂꯤꯕꯅꯣ? ꯅꯣꯡꯃ ꯅꯠꯇ꯭ꯔꯒ ꯅꯣꯡꯃꯗꯤ ꯏꯃꯧꯒꯤ ꯁꯝ ꯁꯣꯏꯗꯅ ꯍꯧꯔꯛꯈꯤꯒꯅꯤ꯫" ꯁꯈꯤꯅ ꯃꯃꯧꯕꯨ ꯊꯦꯝꯖꯤꯜꯂꯝꯃꯤ꯫ ꯅꯣꯡꯃꯒꯤ ꯅꯨꯃꯤꯠꯅꯤ꯫ ꯊꯧꯕꯅ ꯃꯃꯥꯗ ꯁꯨꯝꯅ ꯍꯥꯏꯔꯝꯃꯤ, "ꯏꯃꯥ, ꯑꯩꯁꯨ ꯏꯇꯥꯎ ꯐꯩꯖꯥꯎ ꯍꯣꯏꯒꯤ ꯃꯇꯨꯡ ꯏꯟꯗꯨꯅ ꯂꯥꯡꯐꯩꯗ ꯊꯕꯛ ꯁꯨꯕ ꯆꯠꯂꯨꯒꯦ꯫" "ꯍꯥ? ꯅꯪꯕꯨ ꯂꯥꯡꯐꯩꯗ ꯊꯕꯛ ꯁꯨꯕ ꯆꯠꯂꯨꯒꯦ ꯍꯥꯏꯕ? ꯅꯈꯣꯏ ꯀꯅꯥ ꯀꯅꯥ ꯆꯠꯇꯣꯔꯤꯕꯅꯣ? ꯏꯃꯥꯗꯤ ꯃꯇꯝꯅ ꯃꯇꯝ ꯐꯠꯇꯕꯁꯤꯗ ꯆꯠꯇꯤ ꯆꯠꯍꯟꯅꯤꯡꯗꯦꯗ꯫" "ꯐꯩꯖꯥꯎ ꯍꯣꯏ ꯃꯌꯥꯝꯁꯤꯡꯒ ꯆꯠꯇꯧꯅꯤ ꯏꯃꯥ, ꯀꯨꯏꯔꯣꯏ꯫" "ꯐꯔꯦ, ꯆꯠꯂꯨ, ꯀꯨꯏꯅꯗꯤ ꯂꯩꯔꯛꯀꯅꯨ꯫" ꯊꯧꯕ ꯃꯃꯥꯅ ꯌꯥꯔꯕꯗ ꯂꯥꯡꯐꯩꯗ ꯊꯕꯛ ꯁꯨꯕ ꯆꯠꯈꯤ꯫ ꯊꯧꯕꯅ ꯂꯥꯡꯐꯩꯗ ꯊꯕꯛ ꯁꯨꯕ ꯆꯠꯂꯤꯕꯁꯦ ꯃꯌꯨꯝꯗ ꯂꯩꯕ ꯇꯟꯕꯒꯤ ꯆꯠꯂꯤꯕꯅꯤ꯫ ꯑꯁꯨꯝꯅ ꯃꯇꯝ ꯈꯔ ꯍꯧꯈ꯭ꯔꯦ꯫ ꯊꯧꯕ ꯂꯥꯡꯐꯩ ꯆꯠꯃꯤꯟꯅꯈꯤꯕ ꯃꯤꯁꯤꯡꯗꯤ ꯃꯌꯨꯝ ꯃꯌꯨꯝꯗ ꯍꯜꯂꯛꯂꯝꯃꯤ꯫ ꯑꯗꯨꯕꯨ ꯊꯧꯕ ꯃꯥꯗꯤ ꯃꯈꯥ ꯇꯥꯅ ꯁꯨꯍꯧꯈꯤꯅꯤ ꯍꯥꯏꯗꯨꯅ ꯍꯜꯂꯛꯂꯝꯗꯦ꯫ ꯅꯣꯡꯃꯒꯤ ꯅꯨꯃꯤꯠꯅꯤ꯫ ꯐꯖꯇꯣꯟ ꯂꯩꯀꯥꯏꯒꯤ ꯄꯨꯈ꯭ꯔꯤ ꯑꯆꯧꯕꯗ ꯏꯁꯤꯡ ꯁꯣꯛꯄ ꯂꯥꯛꯂꯝꯃꯤ꯫ ꯃꯧ ꯈꯔꯁꯨ ꯏꯁꯤꯡ ꯁꯣꯛꯇꯨꯅ ꯂꯩꯔꯝꯃꯤ꯫ ꯐꯖꯇꯣꯟ ꯂꯥꯛꯄꯗꯨ ꯎꯕꯗ ꯃꯈꯣꯏ ꯃꯁꯦꯟ ꯑꯁꯨꯝꯅ ꯍꯥꯏꯔꯝꯃꯤ, "ꯊꯧꯕꯒꯤ ꯅꯨꯄꯤ ꯂꯨꯀꯣꯛꯄꯤꯁꯦ ꯏꯁꯤꯡ ꯁꯣꯛꯄ ꯂꯥꯛꯂꯤ ꯃꯥꯜꯂꯤꯅꯦ꯫ ꯃꯁꯝꯁꯦ ꯍꯧꯗ꯭ꯔꯕꯅꯤꯅ ꯃꯀꯣꯛꯀꯁꯦ ꯈꯨꯝꯂꯤꯅꯦ ꯇꯧꯔꯤꯁꯦ, ꯌꯦꯡꯉꯣ ꯑꯝꯇ꯫" ꯑꯁꯤ ꯍꯥꯏꯗꯨꯅ ꯃꯧꯁꯤꯡꯗꯣ ꯅꯣꯛꯂꯝꯃꯤ꯫ ꯐꯖꯇꯣꯟꯁꯨ ꯃꯈꯣꯏꯅ ꯃꯅꯥꯛ ꯌꯧꯁꯤꯜꯂꯛꯂꯦ꯫ ꯃꯧ ꯑꯃꯅ, "ꯐꯖꯇꯣꯟ, ꯅꯪꯕꯨ ꯏꯁꯤꯡ ꯁꯣꯛꯄ ꯂꯥꯛꯂꯤꯕ꯭ꯔꯣ?" "ꯍꯣꯏ ꯆꯦ, ꯂꯥꯛꯑꯝꯃꯤꯅꯦ꯫" "ꯑꯗꯣ ꯐꯖꯇꯣꯟ, ꯅꯇꯩꯁꯨ ꯅꯠꯇꯦ, ꯅꯪꯅ ꯅꯀꯣꯛ ꯈꯨꯝꯂꯤꯗꯨꯕꯨ ꯀꯩꯒꯤꯅꯣ?" ꯃꯧ ꯑꯃꯅ, "ꯀꯔꯤꯅꯣ ꯅꯪ ꯍꯥꯏꯗꯨꯕꯣ? ꯃꯤ ꯃꯁꯝ ꯍꯧꯗꯕꯁꯤꯗ ꯃꯀꯣꯛ ꯈꯨꯝꯖꯤꯜꯂꯤꯕ ꯑꯣꯏꯔꯝꯅꯤ꯫" "ꯆꯨꯝꯃꯤꯅꯦꯍꯦ, ꯑꯗꯨꯒꯤ ꯑꯣꯏꯔꯝꯕ ꯇꯥꯔꯦ꯫ ꯑꯗꯣ ꯐꯖꯇꯣꯟ, ꯅꯪꯅ ꯁꯝ ꯍꯧꯗ꯭ꯔꯤꯕꯗꯣ ꯌꯥꯝꯅ ꯐꯔꯕꯅꯤ꯫ ꯑꯩꯈꯣꯏꯗꯤꯅꯦ ꯁꯝꯗ ꯁꯦꯟꯅꯕꯗ ꯊꯕꯛ ꯑꯃ ꯑꯣꯏꯔꯦ꯫ ꯑꯩꯒꯤ ꯁꯝꯁꯤꯅ ꯃꯔꯣꯜ ꯑꯃ ꯁꯥꯡꯕꯅꯦ, ꯑꯗꯒꯤ ꯌꯥꯝꯁꯨ ꯌꯥꯝꯅ ꯌꯥꯝꯃꯤꯗꯣ꯫" ꯃꯧ ꯑꯃꯅ, "ꯑꯣ, ꯅꯨꯄꯤ ꯑꯣꯏꯕꯤ ꯑꯩꯈꯣꯏꯒꯤꯗꯤ ꯁꯝꯅ ꯂꯩꯇꯦꯡꯅꯤ꯫ ꯁꯝ ꯌꯥꯎꯗ꯭ꯔꯗꯤ ꯑꯩꯈꯣꯏꯒꯤ ꯏꯄꯨꯔꯣꯏꯕꯅ ꯑꯩꯈꯣꯏꯕꯨ ꯅꯨꯡꯁꯤꯕꯤꯔꯣꯏꯗꯧꯔꯤꯕꯅꯤ꯫" "ꯑꯗꯨꯁꯨ ꯆꯨꯝꯃꯤ꯫ ꯑꯩꯈꯣꯏ ꯅꯨꯄꯥꯅ ꯑꯩꯒꯤ ꯁꯝ ꯑꯁꯤꯗ ꯉꯥꯎꯖꯕꯁꯤꯗꯤ ꯀꯩꯅꯣ? ꯁꯝ ꯀꯛꯀꯦ ꯍꯥꯏꯕꯒ ꯌꯥꯗꯦ꯫" "ꯅꯨꯄꯥꯗꯤ ꯅꯨꯄꯤꯅ ꯁꯝ ꯁꯥꯡꯕꯁꯦ ꯌꯥꯝꯅ ꯄꯥꯝꯖꯕꯅꯤ꯫ ꯑꯗꯣ ꯐꯖꯇꯣꯟ, ꯅꯪꯁꯨ ꯁꯝ ꯑꯃ ꯂꯩꯔꯒ ꯍꯥꯞꯆꯤꯟꯕ ꯌꯥꯗ꯭ꯔꯣ? ꯍꯧꯖꯤꯛꯇꯤ ꯁꯝ ꯍꯥꯞꯅꯕꯁꯨ ꯌꯥꯝꯅ ꯊꯣꯛꯂꯕꯅꯤ꯫" ꯐꯖꯇꯣꯟꯅ, "ꯏꯆꯦ, ꯑꯩꯗꯤ ꯑꯍꯥꯞꯄ ꯁꯝꯗꯣ ꯄꯥꯝꯗꯦ꯫ ꯁꯝ ꯍꯧꯗ꯭ꯔꯕꯁꯨ ꯑꯩꯒꯤ ꯂꯥꯏꯕꯛꯀꯤꯅꯤ ꯍꯥꯏꯅ ꯈꯜꯂꯒꯦ꯫ ꯑꯗꯨꯗꯤ ꯏꯆꯦ, ꯑꯩ ꯏꯃꯥꯅ ꯉꯥꯏꯔꯝꯃꯅꯤ, ꯑꯩ ꯈꯔ ꯍꯜꯂꯝꯃꯒꯦ꯫" "ꯍꯣ ꯍꯣ ꯍꯣ, ꯍꯜꯂꯝꯃꯣ, ꯍꯜꯂꯝꯃꯣ꯫" ꯐꯖꯇꯣꯟ ꯑꯗꯨ ꯏꯁꯤꯡ ꯁꯣꯛꯇꯨꯅ ꯆꯠꯈꯤꯔꯝꯃꯤ꯫ ꯃꯧꯁꯤꯡ ꯑꯗꯨꯗꯤ ꯐꯖꯇꯣꯟꯒꯤ ꯃꯔꯝꯗ ꯃꯈꯥ ꯇꯥꯅ ꯃꯤꯋꯥ ꯉꯥꯡꯅꯗꯨꯅ ꯂꯩꯍꯧꯔꯤ꯫ ꯐꯖꯇꯣꯟ ꯋꯥꯈꯜ ꯑꯗꯨ ꯅꯨꯡꯉꯥꯏꯇ ꯃꯌꯨꯝꯗ ꯇꯝꯅ ꯂꯥꯛꯂꯝꯃꯤ꯫ ꯂꯝꯕꯤꯗ ꯅꯨꯄꯥ ꯈꯔ ꯊꯦꯡꯅꯔꯝꯃꯤ꯫ ꯅꯨꯄꯥ ꯑꯃꯅ, "ꯑꯁꯤꯕꯨ ꯊꯧꯕꯒꯤ ꯅꯨꯄꯤꯗꯨ ꯅꯠꯇ꯭ꯔꯣ?" "ꯃꯥꯅꯤ, ꯊꯧꯕꯒꯤ ꯅꯨꯄꯤꯅꯤ꯫" "ꯃꯁꯝ ꯍꯧꯗꯦ ꯍꯥꯏꯗꯥꯏꯅꯦ?" "ꯍꯧꯗꯕꯅꯤ, ꯑꯗꯨꯒꯤꯅꯤ ꯃꯥꯅ ꯃꯀꯣꯛ ꯀꯨꯞꯂꯤꯕꯁꯦ꯫" "ꯊꯧꯕꯗꯨ ꯑꯁꯤ ꯅꯨꯄꯤꯁꯤꯕꯨ ꯀꯃꯥꯏꯅ ꯂꯧꯔꯤꯖꯥꯠꯅꯣꯅꯦ, ꯃꯁꯝ ꯍꯧꯗꯕꯤꯁꯤꯕꯣ?" "ꯑꯗꯨꯅꯤꯅꯦ, ꯊꯧꯕꯗꯨ ꯂꯥꯡꯐꯩ ꯆꯠꯈꯤꯕꯗꯒꯤ ꯍꯜꯂꯛꯇ꯭ꯔꯦ ꯍꯥꯏꯕꯅꯤ꯫ ꯑꯇꯣꯞꯄ ꯅꯨꯄꯤ ꯑꯃ ꯂꯧꯗꯨꯅ ꯂꯩꯈ꯭ꯔꯕ꯭ꯔꯥ ꯈꯪꯕ ꯅꯠꯇꯦ꯫ ꯑꯩꯒꯤ ꯅꯨꯄꯤꯅꯒ ꯃꯁꯝ ꯍꯧꯗ꯭ꯔꯗꯤ ꯈꯨꯗꯛꯇ ꯅꯨꯄꯤ ꯑꯃ ꯊꯤꯅꯤꯍꯦ꯫" ꯅꯨꯄꯥ ꯑꯃꯅ, "ꯅꯣꯏꯁꯦ ꯅꯨꯄꯥꯅꯦ ꯍꯥꯏꯕꯒꯤ ꯋꯥꯅꯤ, ꯃꯤ ꯋꯥ ꯉꯥꯡꯕ ꯄꯥꯝꯃꯗꯤ ꯅꯨꯄꯤꯗꯒꯤ ꯍꯦꯜꯂꯤ꯫ ꯃꯤꯒꯤ ꯋꯥꯔꯤꯗ ꯌꯥꯎꯒꯨꯝꯁꯤ, ꯃꯤꯅ ꯇꯥꯔꯒ ꯅꯨꯡꯉꯥꯏꯔꯣꯏ꯫" ꯐꯖꯇꯣꯟ ꯃꯌꯨꯝ ꯌꯧꯕꯒ ꯃꯥꯒꯤ ꯀꯥꯗ ꯆꯪꯗꯨꯅ ꯀꯞꯂꯝꯃꯤ꯫ "ꯍꯦ ꯏꯁꯣꯔ, ꯑꯩꯅ ꯀꯅꯥꯗ ꯀꯔꯤ ꯂꯥꯟꯈꯤꯕꯒꯤ ꯑꯩꯕꯨ ꯁꯝ ꯍꯧꯍꯟꯕꯤꯗ꯭ꯔꯤꯕꯅꯣ? ꯃꯌꯥꯝꯅ ꯑꯩꯕꯨ ꯁꯝ ꯍꯧꯗꯦ ꯍꯥꯏꯗꯨꯅ ꯅꯣꯛꯅꯔꯤꯕꯁꯦ ꯑꯩ ꯇꯥꯕ ꯉꯝꯗ꯭ꯔꯦ꯫ ꯑꯩꯕꯨ ꯑꯁꯨꯝꯅ ꯄꯣꯛꯄꯤꯔꯝꯒꯗꯕꯒꯤ ꯁꯔꯨꯛ ꯄꯣꯛꯂꯝꯗꯕꯅ ꯍꯦꯟꯅ ꯐꯩ꯫" ꯐꯖꯇꯣꯟ ꯑꯗꯨ ꯅꯤꯡꯉꯝꯗꯅ ꯀꯞꯆꯔꯝꯃꯤ꯫ ꯅꯣꯡꯃꯒꯤ ꯅꯨꯃꯤꯠꯅꯤ꯫ ꯂꯩꯃꯇꯣꯟꯗꯨ ꯃꯆꯥꯒꯤ ꯃꯅꯥꯛꯇ ꯂꯥꯛꯂꯝꯃꯤ꯫ ꯂꯩꯃꯇꯣꯟ ꯃꯆꯥꯕꯨ ꯎꯕꯗ ꯑꯁꯨꯝꯅ ꯍꯥꯏꯔꯛꯏ, "ꯏꯃꯥꯒꯤ ꯐꯖꯇꯣꯟ, ꯅꯪꯕꯨ ꯀꯔꯤ ꯇꯧꯔꯕꯒꯦ? ꯅꯌꯥꯡꯁꯨ ꯌꯥꯝꯅ ꯀꯪꯁꯤꯜꯂꯤ꯫ ꯏꯆꯥꯕꯨ ꯍꯛꯆꯥꯡ ꯉꯝꯗꯕ꯭ꯔꯣ?" "ꯏꯃꯥ, ꯑꯩ ꯀꯩꯁꯨ ꯇꯧꯗꯦ꯫ ꯑꯗꯣ ꯏꯃꯥ, ꯄꯥꯕꯒ ꯂꯥꯛꯃꯤꯟꯅꯕ ꯌꯥꯗ꯭ꯔꯣ? ꯄꯥꯕꯁꯨ ꯎꯗꯕ ꯀꯨꯏꯔꯦ꯫" "ꯅꯪ ꯄꯥꯕ ꯍꯣꯏꯅꯦ, ꯉꯥꯏꯍꯥꯛꯇ ꯁꯪꯗꯦ꯫ ꯑꯗꯣ ꯏꯕꯨꯡꯉꯣ ꯊꯧꯕꯗꯤ ꯎꯗꯦ, ꯃꯥꯕꯨ ꯊꯕꯛ ꯆꯠꯈ꯭ꯔꯤꯕ꯭ꯔꯣ?" ꯐꯖꯇꯣꯟ ꯇꯞꯅ, ꯏꯃꯥ, ꯃꯥꯗꯤ ꯂꯥꯡꯐꯩꯗ ꯂꯩꯈꯤꯕ ꯊꯥ 5ꯃꯨꯛ ꯐꯥꯔꯦ꯫" "ꯀꯔꯤ ꯍꯥꯏꯕ? ꯊꯥ 5ꯃꯨꯛ ꯐꯥꯔꯦ ꯍꯥꯏꯕ? ꯑꯗꯨꯛ ꯀꯨꯏꯅ ꯃꯥꯗꯤ ꯂꯥꯡꯐꯩꯗ ꯀꯔꯤ ꯊꯕꯛ ꯁꯨꯔꯤꯕ?" "ꯈꯪꯗꯦ ꯏꯃꯥ꯫ ꯑꯗꯣ ꯏꯃꯥ, ꯑꯩ ꯌꯨꯝꯗ ꯍꯜꯂꯛꯂꯒꯦ꯫" "ꯏꯆꯥꯕꯨ ꯌꯥꯝꯅ ꯋꯥꯔꯕ꯭ꯔꯅꯦ ꯌꯨꯝ ꯑꯁꯤꯗ ꯂꯩꯕ?" ꯐꯖꯇꯣꯟ ꯃꯄꯤ ꯏꯔꯥ ꯆꯦꯟꯗꯨꯅ, "ꯏꯃꯥ, ꯏꯆꯥꯁꯤꯗꯤ ꯈꯥꯡꯉꯨ, ꯂꯥꯟꯗꯕꯒꯤꯗꯤ ꯏꯁꯣꯔ ꯂꯩꯕꯅꯤ꯫ ꯑꯗꯣ ꯏꯃꯥꯅ ꯂꯥꯛꯂꯤꯕꯁꯤ ꯑꯇꯩꯒꯤ ꯅꯠꯇꯦ, ꯅꯪꯒꯤ ꯁꯝ ꯍꯧꯗ꯭ꯔꯤꯕꯗꯣ ꯍꯧꯅꯕ ꯎꯄꯥꯏ ꯑꯃ ꯂꯩꯔꯦ꯫" ꯐꯖꯇꯣꯟ ꯈꯪꯅꯤꯡꯅ, "ꯀꯔꯤ ꯎꯄꯥꯏꯅꯣ ꯏꯃꯥ?" "ꯑꯗꯨꯕꯨꯔꯣ, ꯎ ꯃꯣꯔꯣꯛꯀ ꯆꯝꯄ꯭ꯔꯥ ꯃꯍꯤꯒ ꯀꯣꯛꯇ ꯇꯩꯌꯨ ꯍꯥꯏꯔꯤꯅꯦꯍꯦ, ꯌꯥꯝ ꯊꯨꯅ ꯁꯝ ꯍꯧꯏ ꯍꯥꯏꯅ꯫" "ꯑꯁꯦꯡꯕ꯭ꯔꯣ ꯏꯃꯥ?" "ꯑꯁꯦꯡꯕꯅꯤꯅꯦ, ꯅꯅꯦ ꯇꯣꯝꯕꯤꯔꯩꯅ ꯍꯥꯏꯔꯛꯄꯅꯤ, ꯑꯃꯨꯛꯇ ꯇꯩꯔꯒ ꯌꯦꯡꯉꯨ꯫" "ꯍꯣꯏ ꯏꯃꯥ, ꯑꯩ ꯇꯩꯔꯒ ꯌꯦꯡꯂꯒꯦ꯫" "ꯐꯔꯦ, ꯑꯗꯨꯗꯤꯅꯦ ꯏꯃꯥ ꯑꯃꯨꯛ ꯆꯠꯅꯕ ꯇꯧꯔꯒꯦ꯫" "ꯍꯣꯏ ꯏꯃꯥ꯫" ꯂꯩꯃꯇꯣꯟꯁꯨ ꯆꯠꯈꯤꯔꯝꯃꯤ꯫ ꯐꯖꯇꯣꯟ ꯃꯃꯥꯅ ꯍꯥꯏꯔꯝꯕꯗꯨꯗ ꯃꯅꯤꯡꯗꯒꯤ ꯆꯝꯄ꯭ꯔꯥ ꯑꯃ ꯍꯦꯛꯂꯨꯗꯨꯅ ꯆꯥꯛꯈꯨꯝꯗ ꯆꯪꯗꯨꯅ ꯎ ꯃꯣꯔꯣꯛ ꯐꯖꯕ ꯑꯃ ꯂꯧꯗꯨꯅ ꯃꯦꯠꯂꯝꯃꯤ꯫ ꯆꯝꯄ꯭ꯔꯥ ꯃꯍꯤꯗꯨ ꯁꯨꯝꯖꯤꯟꯗꯨꯅ ꯁꯝ ꯍꯧꯗꯕ ꯃꯀꯣꯛ ꯑꯗꯨꯗ ꯇꯩꯔꯝꯃꯤ꯫ ꯉꯥꯏꯍꯥꯛꯀꯤ ꯃꯇꯨꯡꯗꯗꯤ ꯃꯀꯣꯛ ꯑꯗꯣ ꯁꯥꯕꯅ ꯂꯣꯏꯔꯝꯃꯤ꯫ ꯐꯖꯇꯣꯟ ꯁꯝ ꯍꯧꯅꯤꯡꯕꯒꯤ ꯃꯌꯥꯏꯅ ꯑꯁꯥꯕ ꯄꯨꯝꯕ ꯈꯥꯡꯂꯝꯃꯤ꯫ ꯁꯣꯝꯗ ꯐꯩꯖꯥꯎꯅ ꯊꯧꯕꯗ ꯑꯁꯨꯝꯅ ꯍꯥꯏꯔꯝꯃꯤ, "ꯏꯇꯥꯎ, ꯌꯨꯝꯗ ꯆꯠꯅꯕ ꯇꯧꯁꯤꯃꯤ꯫" "ꯏꯇꯥꯎ, ꯑꯩ ꯌꯨꯝꯗ ꯁꯨꯛꯍꯟ ꯍꯦꯛ ꯍꯟꯅꯤꯡꯗꯦ꯫ ꯃꯗꯨꯒꯤ ꯂꯨꯀꯣꯛꯄꯤꯗꯨ ꯎꯅꯤ ꯈꯟꯕꯗ ꯑꯩ ꯌꯨꯝ ꯍꯟꯅꯤꯡꯗ꯭ꯔꯦ꯫" "ꯏꯇꯥꯎ, ꯅꯪꯅ ꯈꯜꯂꯤꯕꯗꯣ ꯌꯥꯝ ꯂꯥꯜꯂꯦ꯫ ꯁꯝ ꯍꯧꯗꯕꯁꯤꯕꯨ ꯏꯆꯜ ꯐꯖꯇꯣꯟꯒꯤ ꯃꯔꯥꯜꯂꯣ? ꯏꯆꯟ ꯐꯖꯇꯣꯟꯁꯨ ꯅꯨꯄꯤ ꯑꯇꯩꯒꯨꯝꯅ ꯃꯁꯝ ꯍꯧꯅꯤꯡꯂꯝꯒꯅꯤ꯫ ꯃꯤꯌꯥꯝꯅ ꯃꯥꯕꯨ ꯎꯔꯒ ꯅꯣꯛꯅꯔꯤꯕ, ꯀꯔꯦꯝꯅꯔꯤꯕꯁꯦ ꯃꯥꯗꯤ ꯀꯌꯥꯝ ꯋꯥꯅ ꯈꯥꯡꯂꯝꯒꯅꯤ ꯏꯇꯥꯎ꯫ ꯅꯪ ꯋꯥꯈꯜ ꯃꯨꯟꯅ ꯑꯝꯇ ꯈꯜꯂꯨ꯫ ꯑꯩꯒ ꯊꯦꯡꯅꯕ ꯈꯨꯗꯤꯡ ꯏꯆꯟ ꯐꯖꯇꯣꯟꯅ ꯅꯪꯕꯨ ꯑꯗꯨꯝ ꯍꯪꯉꯤ꯫ ꯏꯆꯟ ꯐꯖꯇꯣꯟꯗꯣ ꯃꯌꯥꯡꯁꯨ ꯌꯥꯝꯅ ꯀꯪꯁꯤꯜꯂꯤ꯫" ꯊꯧꯕ ꯍꯧꯖꯤꯛꯇꯗ ꯅꯤꯡꯉꯝꯗꯕ ꯐꯥꯎꯔꯦ꯫ ꯃꯥꯅ ꯐꯖꯇꯣꯟꯗ ꯉꯥꯡꯕꯤꯈꯤꯕ, ꯆꯩꯕꯤꯈꯤꯕꯁꯤꯡꯗꯣ ꯊꯧꯕ ꯌꯥꯝꯅ ꯅꯨꯡꯉꯥꯏꯔꯛꯇ꯭ꯔꯦ꯫ ꯊꯧꯕ ꯐꯖꯇꯣꯟꯕꯨ ꯅꯨꯡꯁꯤꯕ ꯐꯥꯎꯔꯦ꯫ "ꯏꯇꯥꯎ, ꯑꯩꯈꯣꯏ ꯁꯨꯔꯤꯕ ꯊꯕꯛꯁꯤ ꯂꯣꯏꯕꯒ ꯅꯣꯏꯒ ꯄꯨꯟꯅ ꯍꯜꯂꯁꯤ꯫ ꯑꯩ ꯃꯉꯣꯟꯗ ꯌꯥꯝꯅ ꯂꯥꯟꯈ꯭ꯔꯦ꯫ ꯃꯥ ꯑꯩꯕꯨ ꯋꯥꯔꯧꯔꯝꯒꯅꯤ꯫" "ꯀꯔꯤꯁꯨ ꯋꯥꯔꯧꯔꯝꯃꯣꯏ꯫ ꯅꯣꯡꯃ ꯅꯤꯅꯤꯁꯤꯗ ꯂꯣꯏꯔꯅꯤ꯫ ꯑꯗꯨꯒ ꯄꯨꯟꯅ ꯆꯠꯂꯁꯤ꯫" ꯑꯁꯨꯝꯅ ꯋꯥꯔꯤ ꯁꯥꯟꯅꯔꯝꯃꯤ꯫ ꯃꯊꯪꯒꯤ ꯅꯨꯃꯤꯠꯅꯤ꯫ ꯌꯥꯝꯅ ꯁꯣꯜꯂꯕꯤ ꯑꯍꯟ ꯅꯨꯄꯤ ꯑꯃ ꯐꯖꯇꯣꯟ ꯍꯣꯏꯗ ꯂꯥꯛꯂꯝꯃꯤ꯫ ꯑꯍꯟ ꯅꯨꯄꯤ ꯑꯗꯣ ꯐꯖꯇꯣꯟꯕꯨ ꯎꯕꯗ, "ꯏꯕꯦꯝꯃ, ꯆꯥꯕ ꯌꯥꯕ ꯂꯩꯔꯕꯗꯤ ꯈꯖꯤꯛꯇ ꯄꯤꯕꯤꯌꯨ꯫ ꯉꯔꯥꯡꯗꯒꯤ ꯀꯔꯤ ꯀꯨꯝꯕꯤ ꯑꯃꯠꯇ ꯆꯥꯔꯛꯇ꯭ꯔꯤ꯫" ꯐꯖꯇꯣꯟ ꯑꯍꯟ ꯅꯨꯄꯤ ꯑꯗꯨꯒꯤ ꯃꯇꯧ ꯑꯗꯨ ꯅꯨꯡꯉꯥꯏꯔꯝꯗꯦ꯫ "ꯑꯕꯣꯛ, ꯉꯥꯏꯍꯥꯛꯇ ꯐꯝꯕꯤꯔꯝꯃꯨ꯫ ꯑꯕꯣꯛꯅ ꯆꯥꯕ ꯌꯥꯕ ꯀꯔꯤ ꯀꯔꯤꯅꯣ ꯈꯤꯇ ꯂꯧꯊꯣꯛꯆꯔꯨꯒꯦ꯫" ꯑꯁꯤ ꯍꯥꯏꯗꯨꯅ ꯐꯖꯇꯣꯟ ꯑꯗꯨ ꯏꯃꯨꯡꯗ ꯆꯪꯈꯤꯔꯝꯃꯤ꯫ ꯉꯥꯏꯍꯥꯛ ꯂꯩꯕꯒ ꯐꯖꯇꯣꯟ ꯑꯗꯨ ꯑꯆꯥ ꯑꯊꯛ ꯈꯔ ꯄꯨꯔꯛꯇꯨꯅ ꯊꯣꯛꯂꯛꯏ꯫ "ꯑꯕꯣꯛ, ꯅꯁꯨꯅ ꯄꯨꯔꯛꯂꯤꯕ ꯑꯆꯥ ꯑꯊꯛꯁꯦ ꯆꯥꯕꯤꯌꯨ꯫" ꯑꯍꯟ ꯅꯨꯄꯤꯗꯨ ꯐꯖꯇꯣꯟꯅ ꯄꯤꯔꯤꯕ ꯑꯆꯥ ꯑꯊꯛꯇꯨ ꯂꯧꯗꯨꯅ ꯆꯥꯔꯝꯃꯤ꯫ ꯑꯍꯟ ꯅꯨꯄꯤꯗꯨ ꯐꯖꯇꯣꯟꯗ ꯅꯨꯡꯁꯤꯅ ꯌꯦꯡꯗꯨꯅ, "ꯏꯁꯨꯅ ꯆꯥꯗꯕꯅ ꯁꯤꯒꯗꯧꯔꯕ ꯑꯩꯕꯨ ꯑꯍꯥꯎ ꯑꯊꯨꯝ ꯃꯌꯥꯝ ꯑꯃ ꯄꯤꯕꯤꯔꯦ꯫ ꯏꯁꯨ ꯅꯨꯄꯤ, ꯅꯍꯥꯛ ꯃꯇꯝ ꯄꯨꯝꯕꯗ ꯑꯐꯕꯇ ꯑꯣꯏꯌꯨ꯫ ꯑꯕꯣꯛꯅ ꯕꯣꯔ ꯄꯤꯔꯤ꯫ ꯑꯗꯣ ꯏꯁꯨ ꯅꯨꯄꯤ, ꯅꯪꯒꯤ ꯁꯝ ꯍꯧꯗ꯭ꯔꯤꯕꯁꯤ ꯄꯣꯛꯄꯗꯒꯤ ꯍꯧꯗꯕ꯭ꯔꯥ?" "ꯍꯣꯏ ꯑꯕꯣꯛ, ꯄꯣꯛꯄꯗꯒꯤ ꯍꯧꯗꯕꯅꯤ꯫" "ꯑꯗꯨꯗꯤ ꯑꯕꯣꯛ ꯋꯥ ꯍꯥꯏꯒꯦ, ꯇꯥꯎ꯫ ꯈꯥ ꯊꯪꯕ ꯎꯃꯪ ꯑꯁꯤꯗ ꯍꯤꯡꯆꯥꯕꯤ ꯑꯃ ꯂꯩꯕꯅꯤ꯫ ꯍꯤꯡꯆꯥꯕꯤꯗꯨꯒꯤ ꯃꯁꯝ ꯂꯧꯗꯨꯅ ꯅꯉꯣꯟꯗ ꯍꯥꯞꯂꯗꯤ ꯅꯪꯒꯤ ꯀꯣꯛꯇꯣ ꯁꯝ ꯍꯧꯒꯅꯤ꯫" "ꯑꯕꯣꯛꯅ ꯍꯥꯏꯔꯤꯁꯤꯕꯨ ꯑꯁꯦꯡꯕ꯭ꯔꯣ?" "ꯑꯁꯦꯡꯕꯅꯤ꯫ ꯑꯩꯒꯤ ꯏꯕꯦꯜꯅ ꯃꯁꯨ ꯑꯩꯉꯣꯟꯗ ꯇꯥꯛꯄꯤꯔꯝꯕꯅꯤ꯫ ꯍꯤꯡꯆꯥꯕꯤ ꯑꯗꯨ ꯆꯍꯤ ꯂꯤꯁꯤꯡ ꯀꯌꯥꯗꯒꯤ ꯎꯃꯪ ꯑꯗꯨꯗ ꯂꯩꯔꯛꯂꯕꯅꯤ꯫ ꯑꯗꯨꯗꯤ ꯏꯁꯨ ꯅꯨꯄꯤ, ꯑꯕꯣꯛ ꯑꯃꯨꯛ ꯆꯠꯂꯒꯦ꯫" "ꯍꯣꯏ ꯑꯕꯣꯛ꯫" ꯑꯍꯟ ꯅꯨꯄꯤꯗꯨ ꯆꯠꯈꯤꯔꯝꯃꯤ꯫ ꯐꯖꯇꯣꯟ ꯋꯥꯈꯟꯗ, "ꯑꯕꯣꯛꯇꯨꯅ ꯍꯥꯏꯔꯝꯕ ꯍꯤꯡꯆꯥꯕꯤꯗꯨꯒꯤ ꯃꯅꯥꯛꯇ ꯑꯩ ꯆꯠꯂꯒꯦ꯫ ꯑꯁꯨꯝꯅ ꯃꯤꯒꯤ ꯅꯣꯛꯅꯐꯝ ꯑꯣꯏꯗꯣꯏ ꯁꯔꯨꯛ ꯍꯤꯡꯆꯥꯕꯤꯗꯨꯒꯤ ꯃꯅꯥꯛꯇ ꯆꯠꯇꯨꯅ ꯍꯤꯡꯆꯥꯕꯤꯗꯨꯒꯤ ꯃꯁꯝꯗꯣ ꯂꯧꯔꯨꯔꯒꯦ꯫" ꯐꯖꯇꯣꯟ ꯌꯨꯝꯗꯒꯤ ꯃꯈꯣꯡ ꯊꯥꯡꯗꯣꯔꯛꯂꯦ꯫ ꯑꯍꯟ ꯅꯨꯄꯤꯗꯨꯅ ꯍꯥꯏꯔꯝꯕꯒꯤ ꯃꯇꯨꯡ ꯏꯟꯅ ꯈꯥ ꯊꯪꯕ ꯎꯃꯪ ꯑꯗꯣꯝꯗ ꯂꯥꯛꯂꯝꯃꯤ꯫ ꯎꯃꯪ ꯑꯗꯣ ꯍꯤꯡꯆꯥꯕꯤ ꯂꯩ ꯍꯥꯏꯗꯨꯅ ꯀꯅꯥꯝꯇ ꯆꯪꯅꯗꯕ ꯎꯃꯪꯅꯤ꯫ ꯐꯖꯇꯣꯟ ꯃꯥꯗꯤ ꯁꯝ ꯍꯧꯅꯤꯡꯕꯒꯤ ꯃꯌꯥꯏꯅ ꯑꯀꯤꯕ ꯑꯃꯠꯇ ꯌꯥꯎꯗꯅ ꯎꯃꯪ ꯑꯗꯨꯗ ꯆꯪꯉꯛꯑꯝꯃꯤ꯫ ꯑꯁꯨꯝ ꯆꯪꯉꯛꯄꯅ ꯍꯤꯡꯆꯥꯕꯤ ꯂꯩꯔꯤꯕ ꯌꯨꯝ ꯑꯗꯨ ꯌꯧꯔꯛꯂꯦ꯫ ꯍꯤꯡꯆꯥꯕꯤ ꯑꯗꯨꯁꯨ ꯃꯤꯅꯝ ꯇꯥꯕꯗ ꯃꯄꯥꯟꯗ ꯊꯣꯛꯂꯦ꯫ ꯐꯖꯇꯣꯟꯕꯨ ꯎꯕꯗ, "ꯍꯦ ꯇꯥꯏꯕꯪ ꯃꯤ, ꯅꯪ ꯃꯐꯝ ꯑꯁꯤꯗ ꯀꯔꯤ ꯇꯧꯕ ꯂꯥꯛꯄꯅꯣ? ꯎꯃꯪ ꯑꯁꯤ ꯍꯤꯡꯆꯥꯕꯤ ꯂꯩꯕ ꯎꯃꯪꯅꯤ ꯍꯥꯏꯕ ꯈꯪꯗꯕ꯭ꯔꯥ?" "ꯑꯕꯣꯛ ꯍꯤꯡꯆꯥꯕꯤ, ꯎꯃꯪ ꯑꯁꯦ ꯍꯤꯡꯆꯥꯕꯤ ꯂꯩꯕ ꯎꯃꯪꯅꯤ ꯍꯥꯏꯕ ꯑꯩ ꯈꯪꯖꯩ꯫ ꯑꯗꯨꯒ ꯀꯔꯤꯒꯤ ꯂꯥꯛꯂꯤꯕ?" ꯐꯖꯇꯣꯟꯅ ꯃꯥꯒꯤ ꯋꯥꯔꯤ ꯄꯨꯝꯕ ꯍꯤꯡꯆꯥꯕꯤꯗꯨꯗ ꯂꯤꯔꯝꯃꯤ꯫ ꯍꯤꯡꯆꯥꯕꯤ ꯐꯖꯇꯣꯟꯒꯤ ꯋꯥꯔꯤꯗꯣ ꯇꯥꯕꯗ ꯅꯨꯡꯉꯥꯏꯔꯝꯗꯦ꯫ ꯍꯤꯡꯆꯥꯕꯤꯗꯨꯅ ꯍꯥꯏꯔꯛꯏ, ꯑꯩꯒꯤ ꯁꯝ ꯄꯤꯌꯨ ꯍꯥꯏꯔꯕꯗꯤ ꯑꯩꯒꯤ ꯊꯕꯛ ꯈꯔ ꯅꯪꯅ ꯇꯧꯕ ꯇꯥꯕ꯫" "ꯑꯕꯣꯛ ꯍꯤꯡꯆꯥꯕꯤꯅ ꯇꯧꯕ ꯍꯥꯏꯕ ꯊꯕꯛ ꯈꯨꯗꯤꯡꯃꯛ ꯑꯩ ꯇꯧꯖꯒꯦ꯫" "ꯑꯩꯒꯤ ꯂꯩꯀꯣꯜ ꯑꯁꯤꯗ ꯃꯣꯠꯂꯤꯕꯁꯦ ꯍꯥꯟꯅ ꯁꯦꯡꯗꯣꯛꯎ꯫" ꯐꯖꯇꯣꯟ ꯍꯩꯀꯣꯜ ꯑꯗꯨꯗ ꯆꯪꯗꯨꯅ ꯁꯦꯡꯗꯣꯛꯂꯝꯃꯤ꯫ ꯐꯖꯇꯣꯟ ꯃꯥꯅ ꯁꯦꯡꯗꯣꯛꯄꯗꯒꯤ ꯍꯩꯀꯣꯜ ꯑꯗꯣ ꯌꯥꯝꯅ ꯐꯖꯔꯝꯃꯤ꯫ "ꯑꯕꯣꯛ ꯍꯤꯡꯆꯥꯕꯤ, ꯍꯩꯀꯣꯜ ꯁꯦꯡꯗꯣꯛꯄ ꯂꯣꯏꯖꯔꯦ꯫" ꯍꯤꯡꯆꯥꯕꯤꯅ, "ꯑꯗꯨꯗꯤ ꯏꯃꯨꯡꯗ ꯆꯪ, ꯏꯃꯨꯡ ꯑꯃꯨꯛ ꯁꯦꯡꯗꯣꯛ꯫" ꯐꯖꯇꯣꯟ ꯏꯃꯨꯡ ꯑꯗꯨꯁꯨ ꯐꯖꯅ ꯁꯦꯡꯗꯣꯛꯂꯝꯃꯤ꯫ ꯍꯤꯡꯆꯥꯕꯤꯗꯣ ꯄꯦꯜꯂꯝꯃꯤ꯫ ꯍꯤꯡꯆꯥꯕꯤꯗꯨꯅ ꯃꯁꯝ ꯈꯔ ꯀꯛꯇꯨꯅ ꯐꯖꯇꯣꯟꯗ ꯄꯤꯔꯝꯃꯤ꯫ "ꯏꯁꯨ ꯅꯨꯄꯤ, ꯑꯕꯣꯛꯀꯤ ꯁꯝ ꯑꯁꯦ ꯍꯥꯞꯄꯨ꯫" ꯐꯖꯇꯣꯟꯁꯨ ꯁꯝ ꯑꯗꯣ ꯍꯥꯞꯂꯝꯃꯤ꯫ ꯈꯪꯍꯧꯗꯅ ꯐꯖꯇꯣꯟꯒꯤ ꯃꯀꯣꯛꯇ ꯁꯝ ꯍꯧꯔꯛꯂꯝꯃꯤ꯫ ꯁꯝ ꯑꯗꯨꯁꯨ ꯌꯥꯝꯅ ꯁꯥꯡꯂꯝꯃꯤ꯫ ꯐꯖꯇꯣꯟ ꯃꯥꯗꯤ ꯍꯔꯥꯎꯕꯅ ꯂꯣꯏꯔꯦ꯫ ꯐꯖꯇꯣꯟ ꯍꯤꯡꯆꯥꯕꯤꯗꯨꯗ ꯊꯥꯒꯠ ꯋꯥꯍꯩ ꯍꯥꯏꯔꯝꯗꯨꯅ ꯃꯌꯨꯝꯗ ꯍꯜꯂꯛꯂꯝꯃꯤ꯫ ꯐꯖꯇꯣꯟꯅ ꯍꯜꯂꯛꯄꯒꯤ ꯂꯝꯕꯤꯗ ꯊꯦꯡꯅꯕ ꯃꯤꯁꯤꯡꯗꯣ ꯐꯖꯇꯣꯟꯕꯨ ꯎꯕꯗ ꯌꯥꯝꯅ ꯉꯛꯂꯝꯃꯤ꯫ ꯃꯧ ꯑꯃꯅ, "ꯀꯩꯅꯣ? ꯑꯩꯕꯨ ꯃꯪꯂꯣ ꯇꯥꯏꯕꯪꯂꯣ? ꯑꯁꯤ ꯃꯧꯁꯤꯕꯨ ꯃꯁꯝ ꯍꯧꯗꯗꯥꯏꯅꯦ?" "ꯍꯧꯗꯕꯅꯤ꯫ ꯑꯗꯨꯒ ꯉꯁꯤ ꯍꯧꯔꯝꯃꯤꯕꯁꯤꯅ ꯀꯃꯥꯏꯅ?" "ꯑꯗꯨꯅꯤ ꯑꯩꯅ ꯉꯛꯂꯤꯕꯁꯤꯁꯨ꯫ ꯅꯠꯇ꯭ꯔꯒ ꯃꯥꯁꯤꯕꯨ ꯑꯍꯥꯞꯄꯒ ꯑꯣꯏꯔꯖꯥꯠꯂꯣ?" "ꯑꯍꯥꯞꯄꯁꯨ ꯃꯥꯟꯗꯦꯅꯦ ꯃꯥꯒꯤꯁꯦ꯫ ꯃꯥꯒꯤ ꯁꯝꯁꯤꯗꯤ ꯑꯣꯟꯊꯣꯛꯅ ꯐꯖꯈ꯭ꯔꯦꯗ꯫" "ꯑꯗꯨꯅꯤ ꯐꯖꯩ ꯍꯥꯏꯕ꯫ ꯃꯁꯛꯀꯁꯦ ꯀꯌꯥꯗ ꯐꯖꯔꯤꯕꯅꯣ꯫ ꯅꯍꯥꯟ ꯃꯈꯩ ꯃꯁꯝ ꯍꯧꯗꯕꯅ ꯊꯤꯕ ꯑꯣꯏꯔꯝꯂꯦꯗꯅ꯫" "ꯅꯍꯥꯟ ꯃꯈꯣꯏ ꯑꯩꯈꯣꯏꯅ ꯀꯔꯦꯝꯅꯕꯁꯤꯡꯗꯣ ꯍꯧꯖꯤꯛꯇꯤ ꯏꯀꯥꯏꯔꯛꯏ꯫" ꯑꯁꯨꯝꯅ ꯃꯧꯁꯤꯡꯅ ꯋꯥꯔꯤ ꯁꯥꯟꯅꯔꯝꯃꯤ꯫ ꯐꯖꯇꯣꯟ ꯃꯥꯁꯨ ꯃꯌꯨꯝ ꯌꯧꯔꯛꯂꯦ꯫ ꯁꯈꯤꯗꯨ ꯃꯃꯧꯒꯤ ꯑꯣꯏꯔꯛꯂꯤꯕ ꯃꯑꯣꯡꯗꯨ ꯎꯕꯗ ꯉꯛꯅ, "ꯃꯧ, ꯀꯔꯥꯏꯗꯒꯤ ꯁꯝꯅꯣ ꯅꯪꯅ ꯑꯃꯨꯛ ꯍꯥꯞꯂꯨꯔꯤꯕꯗꯨꯕꯣ?" ꯐꯖꯇꯣꯟ ꯅꯣꯛꯐꯦꯠ ꯇꯧꯅ, "ꯏꯃꯥ, ꯑꯍꯥꯞꯄ ꯅꯠꯇꯤꯌꯦ, ꯑꯩꯒꯤ ꯁꯝ ꯑꯁꯦꯡꯕꯅꯤ꯫" "ꯀꯔꯤꯅꯣ? ꯀꯔꯤꯅꯣꯅꯦ ꯍꯥꯏꯔꯤꯁꯤꯕꯣ? ꯅꯪꯒꯤ ꯑꯁꯦꯡꯕ ꯁꯝꯅꯦ ꯍꯥꯏꯕ? ꯅꯣꯡꯃꯗ ꯑꯁꯨꯛ ꯌꯥꯝꯅ ꯁꯥꯡꯒꯗ꯭ꯔꯅꯦ? ꯃꯧ, ꯅꯪꯒꯤꯁꯤ ꯏꯃꯥꯗ ꯁꯥꯟꯅꯕꯗꯤ ꯅꯠꯇꯦꯀꯣ?" "ꯅꯠꯇꯦ ꯏꯃꯥ, ꯑꯁꯦꯡꯕꯅꯤ꯫ ꯏꯃꯥꯅ ꯊꯥꯖꯗ꯭ꯔꯒ ꯆꯤꯡꯂꯒ ꯌꯦꯡꯕꯤꯌꯨꯅꯦ꯫" "ꯍꯣꯏ, ꯏꯃꯥ ꯆꯤꯡꯂꯒ ꯌꯦꯡꯒꯦꯀꯣ꯫" ꯑꯁꯤ ꯍꯥꯏꯗꯨꯅ ꯁꯈꯤꯅ ꯃꯃꯧꯒꯤ ꯃꯁꯝꯗꯣ ꯆꯤꯡꯉꯤ, ꯑꯗꯨꯕꯨ ꯀꯦꯜꯂꯛꯇꯦ꯫ ꯁꯈꯤ ꯉꯛꯅ, "ꯃꯧ, ꯁꯤꯗꯤ ꯀꯃꯥꯏꯅ ꯇꯧꯔꯤꯕꯅꯣ?" ꯐꯖꯇꯣꯟꯅ ꯋꯥꯔꯤ ꯄꯨꯝꯕ ꯃꯅꯦꯝꯗ ꯂꯤꯔꯝꯃꯤ꯫ ꯁꯈꯤ ꯃꯥꯗꯤ ꯍꯔꯥꯎꯕꯅ ꯂꯣꯏꯔꯝꯃꯤ꯫ "ꯑꯩꯅ ꯍꯥꯏꯗ꯭ꯔꯥ, ꯅꯣꯡꯃ ꯅꯠꯇ꯭ꯔꯒ ꯅꯣꯡꯃꯗꯤ ꯏꯃꯧꯒꯤ ꯁꯝ ꯁꯣꯏꯗꯅ ꯍꯧꯅꯦꯅ꯫ ꯍꯧꯖꯤꯛꯇꯤ ꯍꯧꯔꯦꯗꯅꯁꯦ꯫ ꯏꯃꯥ ꯅꯨꯡꯉꯥꯏꯔꯦ꯫ ꯁꯝ ꯍꯧꯕꯗꯒꯤ ꯏꯃꯧꯒꯤ ꯁꯛꯁꯤꯁꯨꯅꯦ ꯑꯣꯟꯊꯣꯛꯅ ꯐꯖꯊꯣꯛꯑꯦ꯫" ꯑꯁꯤ ꯍꯥꯏꯗꯨꯅ ꯃꯅꯤ ꯃꯃꯧ ꯅꯣꯛꯃꯤꯟꯅꯔꯝꯃꯤ꯫ ꯃꯊꯪꯒꯤ ꯅꯨꯃꯤꯠꯅꯤ꯫ ꯊꯧꯕꯗꯣ ꯑꯌꯨꯛ ꯉꯟꯅ ꯃꯌꯨꯝꯗ ꯂꯥꯛꯂꯝꯃꯤ꯫ ꯁꯈꯤ ꯃꯆꯥ ꯍꯜꯂꯛꯄ ꯎꯕꯗ, "ꯏꯕꯨꯡꯉꯣ, ꯅꯪ ꯍꯜꯂꯛꯂꯦꯗꯅ?" "ꯍꯣꯏ ꯃꯥ, ꯑꯗꯣ ꯅꯃꯧ ꯅꯨꯄꯤꯗꯤ?" "ꯃꯥꯗꯤ ꯃꯄꯥꯝꯗ ꯆꯠꯈ꯭ꯔꯦꯅꯦ꯫" ꯊꯧꯕ ꯄꯥꯈꯠꯅ, "ꯀꯩꯒꯤ?" "ꯅꯪꯅꯁꯨ ꯊꯧꯁꯥꯕꯤꯗ꯭ꯔꯦ꯫ ꯑꯗꯨꯗꯤ ꯆꯠꯈꯤꯕ ꯇꯥꯕꯅꯤ ꯀꯩꯅꯣ꯫ ꯅꯪꯅꯁꯨ ꯅꯪꯒꯤ ꯅꯨꯄꯤꯅꯤ ꯈꯟꯕ ꯉꯝꯃꯣꯏ ꯍꯥꯏꯕꯗꯥꯏ?" "ꯏꯃꯥ, ꯅꯃꯧ ꯅꯨꯄꯤꯗꯣ ꯑꯝꯇ ꯀꯧꯕꯤꯔꯨꯆꯣ꯫" "ꯉꯝꯃꯣꯏ, ꯉꯝꯃꯣꯏ꯫ ꯂꯧꯒꯦ ꯍꯥꯏꯔꯕꯁꯨꯅꯦ, ꯅꯪ ꯂꯧꯔꯨꯆꯣ꯫ ꯏꯃꯥꯗꯤꯅꯦ, ꯆꯠꯄ ꯁꯨꯡꯉꯝ ꯍꯦꯛ ꯉꯝꯃꯣꯏ꯫" "ꯐꯔꯦ ꯏꯃꯥ, ꯑꯗꯨꯗꯤ ꯑꯩ ꯂꯧꯔꯨꯈꯤꯒꯦ꯫" ꯑꯁꯤ ꯍꯥꯏꯗꯨꯅ ꯆꯠꯀꯦ ꯇꯧꯏ꯫ ꯊꯧꯕꯗꯨ ꯁꯈꯤꯅ ꯃꯆꯥꯕꯨ ꯈꯥꯝꯂꯛꯏ꯫ "ꯍꯩ, ꯉꯥꯏꯈꯣ꯫ ꯏꯃꯧꯗꯣ ꯃꯄꯥꯝꯗ ꯆꯠꯇꯦ, ꯏꯃꯨꯡꯗ ꯂꯩꯕꯅꯤꯅꯦ꯫" ꯃꯃꯥꯒꯤ ꯋꯥꯗꯨ ꯇꯥꯕꯗ ꯊꯧꯕ ꯍꯔꯥꯎꯖꯔꯝꯃꯤ꯫ ꯁꯈꯤ ꯏꯃꯨꯡꯂꯣꯝꯗ ꯑꯣꯟꯁꯤꯟꯗꯨꯅ ꯃꯃꯧ ꯅꯨꯄꯤꯕꯨ ꯀꯧꯔꯝꯃꯤ꯫ ꯐꯖꯇꯣꯟꯁꯨ ꯏꯃꯨꯡꯗꯒꯤ ꯊꯣꯛꯂꯛꯏ꯫ ꯐꯖꯇꯣꯟ ꯃꯄꯨꯔꯣꯏꯕꯕꯨ ꯎꯕꯗ ꯍꯔꯥꯎꯖꯔꯝꯃꯤ꯫ ꯊꯧꯕ ꯃꯥꯁꯨ ꯃꯥꯒꯤ ꯅꯨꯄꯤꯒꯤ ꯃꯁꯝꯗꯨ ꯎꯕꯗ ꯉꯛꯂꯝꯃꯤ꯫ ꯊꯧꯕ ꯃꯃꯥꯗ, "ꯏꯃꯥ, ꯃꯥꯒꯤ ꯁꯝꯁꯤꯕꯨ ꯍꯥꯞꯂꯤꯔꯣ?" "ꯅꯠꯇꯦ, ꯃꯁꯥꯒꯤ ꯁꯝꯅꯦ꯫" ꯁꯈꯤ ꯋꯥꯔꯤ ꯄꯨꯝꯕ ꯂꯤꯔꯝꯃꯤ꯫ ꯁꯈꯤꯒꯤ ꯋꯥ ꯃꯈꯥ ꯇꯥꯔꯛꯏ꯫ "ꯏꯃꯥ ꯃꯔꯨꯞꯀꯤꯅꯦ, ꯁꯦꯟ ꯑꯃꯨꯛꯇ ꯄꯤꯔꯨꯈꯤꯒꯦ꯫" ꯑꯁꯤ ꯍꯥꯏꯗꯨꯅ ꯁꯈꯤꯗꯨ ꯆꯠꯈꯤꯔꯝꯃꯤ꯫ ꯊꯧꯕ ꯐꯖꯇꯣꯟꯗ ꯌꯦꯡꯗꯨꯅ, "ꯅꯨꯄꯤ, ꯑꯩ ꯅꯉꯣꯟꯗ ꯌꯥꯝꯅ ꯂꯥꯟꯈ꯭ꯔꯦ꯫ ꯅꯪꯅ ꯅꯨꯡꯉꯥꯏꯔꯣꯏꯗꯕ ꯋꯥ ꯃꯌꯥꯝ ꯑꯃ ꯍꯥꯏꯈ꯭ꯔꯦ꯫ ꯅꯪ ꯑꯩꯕꯨ ꯑꯃꯨꯛꯇ ꯉꯥꯛꯄꯤꯌꯨ꯫" "ꯅꯨꯄꯥ, ꯑꯗꯨꯝꯅ ꯅꯅꯥꯏ ꯅꯨꯄꯤꯗ ꯍꯥꯏꯕꯤꯒꯅꯨ꯫ ꯅꯅꯥꯏ ꯅꯨꯄꯤ ꯋꯥꯔꯧꯕ ꯁꯥꯎꯅꯤꯡꯕ ꯑꯃꯠꯇ ꯂꯩꯖꯗꯦ꯫" ꯊꯧꯕ ꯐꯖꯇꯣꯟꯕꯨ ꯅꯨꯡꯁꯤꯅ ꯌꯦꯡꯗꯨꯅ, "ꯁꯤꯗꯒꯤꯗꯤ ꯑꯩ ꯅꯪꯕꯨ ꯊꯥꯗꯣꯛꯇꯨꯅ ꯑꯃꯨꯛ ꯍꯟꯅ ꯆꯠꯂꯔꯣꯏ꯫" ꯑꯁꯤ ꯍꯥꯏꯗꯨꯅ ꯊꯧꯕꯅ ꯐꯖꯇꯣꯟꯕꯨ ꯃꯊꯥꯗ ꯆꯦꯠꯅ ꯀꯣꯟꯁꯤꯟꯕꯤꯔꯝꯃꯤ꯫ ꯑꯁꯨꯝꯅ ꯅꯨꯃꯤꯠ ꯑꯁꯤꯗ ꯊꯧꯕꯒ ꯐꯖꯇꯣꯟꯒꯗꯣ ꯌꯥꯝꯅ ꯅꯨꯡꯁꯤꯅꯅ ꯂꯩꯈꯤꯔꯝꯃꯤ꯫